ꯅꯠꯇ꯭ꯔꯗꯤ ꯒꯨꯅꯥꯒꯤ ꯊꯕꯛ ꯑꯃ, ꯐꯠꯇꯕ ꯊꯕꯛ ꯑꯃ ꯎꯔꯦ, ꯃꯗꯨꯕꯨ ꯃꯤꯌꯥꯝꯅ ꯇꯧꯕꯁꯦ꯫ ꯑꯗꯨ ꯇꯥꯔꯗꯤ ꯃꯍꯥꯛꯀꯤ ꯃꯈꯨꯠꯃꯛꯅ ꯃꯗꯨ ꯊꯤꯡꯐꯝ ꯊꯣꯛꯏ ꯁꯤꯅꯤ꯫ فليغيره بيده꯫ ꯈꯨꯠꯃꯛꯅ ꯃꯥꯅ ꯎꯔꯤꯕ ꯐꯠꯇꯕ ꯊꯕꯛꯇꯣ, ꯒꯨꯅꯥꯒꯤ ꯊꯕꯛ ꯑꯗꯨ ꯊꯤꯡꯒꯗꯕꯅꯤ ꯁꯤꯅꯤ꯫ فإن لم يستطع, ꯀꯔꯤꯒꯨꯝꯕ ꯃꯈꯨꯠꯃꯛꯅ ꯊꯤꯡꯕ ꯉꯝꯗꯦ, ꯒꯨꯅꯥ ꯇꯧꯔꯤꯕ ꯃꯤꯗꯨ ꯍꯦꯟꯅ ꯀꯜꯂꯤ, ꯊꯧꯏ, ꯑꯣꯟꯈꯠꯂꯛꯀꯅꯤ ꯍꯥꯏꯅ ꯈꯨꯠꯅ ꯊꯤꯡꯉꯨꯕꯗ, ꯐꯨꯔꯨꯕꯗ, ꯈꯨꯠꯅ ꯆꯤꯡꯊꯣꯛꯎꯕꯗ, ꯑꯁꯨꯃꯥꯏꯅ ꯈꯨꯠꯅ ꯊꯤꯡꯕ ꯉꯝꯕꯒꯤ ꯄꯥꯡꯒꯜ ꯂꯩꯇꯕ ꯃꯐꯝ ꯃꯇꯝ ꯅꯠꯇ꯭ꯔꯒ ꯃꯤꯑꯣꯏꯕ ꯇꯥꯔꯗꯤ, فليغيره فبلسانه, ꯑꯗꯨ ꯇꯥꯔꯗꯤ ꯆꯤꯟꯅ ꯐꯖꯕ ꯋꯥꯍꯩꯅ ꯋꯥꯇꯥꯅ ꯍꯥꯏꯔꯤꯕ ꯐꯠꯇꯕ ꯊꯕꯛꯇꯣ ꯐꯠꯇꯦ ꯍꯥꯏꯕꯁꯦ ꯃꯉꯣꯟꯗ ꯍꯥꯏꯔꯒ ꯊꯤꯡꯅꯕ ꯍꯣꯠꯅꯧ꯫ ꯀꯔꯤꯒꯨꯝꯕ ꯆꯤꯟꯅ ꯍꯥꯏꯕ ꯐꯥꯎ ꯉꯝꯃꯣꯏꯗꯕ ꯃꯐꯝꯅꯤ, ꯑꯗꯨ ꯇꯥꯔꯗꯤ ꯄꯨꯛꯅꯤꯡꯅ ꯃꯥꯅ ꯇꯧꯔꯤ ꯊꯕꯛꯁꯦ ꯌꯥꯝꯅ ꯐꯠꯇꯦ, ꯌꯥꯝꯅ ꯐꯠꯇꯦꯅ ꯈꯜꯂꯒ ꯑꯗꯨꯒꯨꯝꯕ ꯐꯠꯇꯕ ꯊꯕꯛ ꯇꯧꯕ ꯃꯤꯁꯤꯡ ꯊꯥꯞꯇꯣꯛꯇ ꯂꯩꯌꯨ꯫ ꯑꯃꯁꯨꯡ ꯑꯜꯂꯥꯍꯗ ꯗꯨꯋꯥ ꯇꯧꯗꯨꯅ ꯂꯩꯌꯨ꯫ ꯑꯦ ꯑꯜꯂꯥꯍ, ꯃꯁꯤ ꯐꯠꯇꯕ ꯊꯕꯛꯁꯦ, ꯃꯁꯤ ꯃꯥꯕꯨ ꯀꯟꯕꯤꯌꯨ, ꯎꯝꯃꯠꯄꯨ ꯀꯟꯕꯤꯌꯨ ꯍꯥꯏꯅ꯫ ꯁꯤ ꯍꯨꯀꯨꯝꯅꯤ꯫ ꯃꯁꯤꯒꯤ ꯃꯅꯨꯡꯗ ꯆꯟꯕ ꯄꯣꯠꯁꯛꯅꯤ ꯍꯧꯖꯤꯛ ꯑꯩꯈꯣꯏ ꯃꯧꯂꯥꯅꯥ ꯃꯨꯅꯤꯔ ꯁꯥꯍꯕꯅ ꯊꯝꯂꯤꯕ ꯉꯁꯤꯒꯤ ꯃꯤꯐꯝ ꯑꯁꯤꯒꯤ ꯄꯥꯟꯗꯝ꯫ ꯏꯂꯦꯛꯁꯟꯗ ꯂꯨꯄꯥ ꯄꯩꯁꯥ ꯂꯧꯕ, ꯆꯥꯛꯆꯥ ꯍꯩꯖꯥꯟꯅꯕ ꯇꯧꯍꯜꯂꯤꯕ, ꯑꯃꯁꯨꯡ ꯃꯁꯤꯒ ꯃꯔꯤ ꯂꯩꯅꯅ ꯁꯔꯤꯌꯠꯅ ꯌꯥꯗꯕ ꯊꯕꯛ ꯃꯌꯥꯝ ꯑꯃ ꯄꯥꯡꯊꯣꯛꯏꯕꯁꯤ ꯏꯂꯦꯛꯁꯟꯒꯤ ꯃꯤꯡꯗ, ꯃꯁꯤ ꯄꯨꯝꯅꯃꯛꯁꯤ ꯀꯔꯝꯍꯥꯏꯅ ꯊꯤꯡꯒꯗꯒꯦ ꯍꯥꯏꯕꯁꯦ ꯃꯁꯤꯒꯤ ꯄꯥꯟꯗꯝꯅꯦ꯫ ꯈꯪꯕꯗꯤ ꯑꯩꯈꯣꯏ ꯂꯣꯏꯅꯃꯛꯅꯁꯨ ꯈꯪꯉꯤ, ꯏꯃꯥꯝ ꯃꯧꯂꯥ ꯈꯨꯗꯤꯡꯃꯛꯅꯁꯨ ꯈꯪꯉꯤ꯫ ꯚꯣꯠꯀ ꯃꯔꯤ ꯂꯩꯅꯅ ꯀꯔꯤꯒꯨꯝꯕ ꯑꯃꯐꯥꯎꯕ ꯂꯧꯕ ꯌꯥꯗꯦ꯫ ꯃꯁꯤ ꯀꯔꯞꯁꯟꯗ ꯆꯜꯂꯤ꯫ ꯔꯤꯁ꯭ꯋꯠ, ꯑꯔꯕꯤꯗ, ꯎꯔꯗꯨꯗ ꯍꯥꯏꯔꯒꯅ, ꯏꯪꯂꯤꯁꯇ ꯀꯔꯞꯁꯟ ꯍꯥꯏꯕ, ꯃꯅꯤꯄꯨꯔꯤꯗ ꯍꯥꯏꯔꯒꯅ ꯁꯦꯟꯖꯥ ꯊꯨꯝꯖꯥ ꯇꯧꯕ ꯍꯥꯏꯕꯗꯨꯅꯦ ꯁꯤꯒꯤꯁꯤ꯫ ꯁꯤ ꯁꯔꯤꯌꯠꯅꯁꯨ ꯌꯥꯗꯦ, ꯂꯩꯕꯥꯛ ꯑꯁꯤꯒꯤ ꯑꯥꯏꯟꯅꯁꯨ ꯌꯥꯗꯦ꯫ ꯂꯩꯕꯥꯛ ꯑꯁꯤꯒꯤ ꯑꯥꯏꯟꯅꯁꯨ ꯄꯩꯁꯥ ꯄꯤꯔꯒ ꯚꯣꯠ ꯈꯣꯝꯒꯅꯨ ꯊꯤꯡꯉꯤꯅꯦꯕ꯫ ꯑꯗꯨꯕꯨ ꯂꯩꯕꯥꯛ ꯆꯂꯥꯏꯕ ꯃꯤꯁꯤꯡꯗꯨꯅꯅꯤ ꯌꯦꯜꯂꯤꯁꯦ꯫ ꯃꯦꯝꯕꯔ ꯂꯦꯞꯄ ꯇꯥꯔꯁꯨ ꯃꯦꯝꯕꯔꯗꯨꯗꯩ ꯂꯧꯈꯤꯗꯅ ꯃꯊꯪ, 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 ꯄꯨꯔꯥ ꯄ꯭ꯔꯥꯏꯝ ꯃꯤꯅꯤꯁꯇꯔ ꯐꯥꯎꯕꯁꯦ ꯁꯣꯏꯗꯅꯃꯛ ꯁꯤꯒꯤ ꯒꯨꯅꯥꯁꯤꯗ ꯃꯨꯛꯇ ꯂꯥꯛꯀꯅꯤ꯫ ꯑꯁꯨꯃꯥꯏꯅ ꯁ꯭ꯀꯨꯜ ꯀꯣꯂꯦꯖꯇꯁꯨ ꯁꯥꯇ꯭ꯔ ꯁꯥꯇ꯭ꯔꯤꯁꯤꯡꯒꯤ ꯚꯣꯠ ꯇꯧꯏ꯫ ꯃꯗꯨ ꯐꯥꯎꯕꯗ ꯀꯔꯤꯁꯨ ꯂꯩꯇꯕ ꯁ꯭ꯀꯨꯜ ꯂꯥꯏꯔꯤꯛ ꯇꯝꯃꯤꯕ ꯑꯉꯥꯡꯁꯤꯡꯗꯨꯒꯤ ꯌꯨꯅꯤꯌꯟ ꯃꯆꯥ ꯑꯃꯒꯤ ꯁꯤꯟꯕ ꯂꯥꯡꯕꯗ ꯈꯖꯤꯛꯇꯪ ꯁ꯭ꯇꯨꯗꯦꯟ ꯃꯌꯥꯝꯗꯨꯒꯤ ꯒꯥꯏꯗ ꯇꯧꯕꯤꯅꯕ ꯍꯥꯏꯕꯗꯨ ꯃꯤꯌꯥꯝꯒꯤ ꯁꯦꯕꯥꯒꯤ ꯇꯧ꯫ ꯂꯦꯀꯤꯟ ꯃꯗꯨ ꯐꯥꯎꯕꯗ ꯑꯩ ꯀꯥꯗꯕ ꯌꯥꯗꯦ, ꯀꯥꯔꯒ ꯍꯨꯔꯥꯟꯅꯕ ꯁꯥꯇ꯭ꯔꯁꯤꯡ ꯄꯤꯔꯛꯏꯕ ꯕꯣꯟ ꯂꯩꯅꯕꯒꯤ, ꯁ꯭ꯀꯨꯜꯒꯤ ꯁꯦꯝꯒꯠ ꯁꯥꯒꯠꯅꯕꯒꯤ ꯑꯗꯨ ꯑꯗꯨ ꯊꯥꯔꯛꯄ ꯄꯩꯁꯥꯗꯣ ꯀꯥꯔꯤꯕ ꯃꯥꯅ ꯆꯥꯅꯕꯒꯤꯅꯦꯕ ꯄꯩꯁꯥ ꯃꯌꯥꯝ ꯇꯤꯡꯅ ꯚꯣꯠ ꯂꯦꯞꯄ ꯍꯣꯠꯅꯔꯤꯁꯤ꯫ ꯌꯨꯝꯗꯒꯤ ꯁꯦꯕꯥ ꯇꯧꯒꯦ ꯍꯥꯏꯇꯥꯔꯗꯤ ꯑꯩ ꯀꯥꯔꯁꯨ ꯑꯩ ꯀꯥꯗꯕꯁꯨ ꯑꯩ ꯀꯩꯗꯧꯅꯕ ꯄꯩꯁꯥ ꯇꯤꯡꯒꯗꯣꯏꯅꯣ? ꯂꯩꯊꯣꯛꯀꯗꯕꯅꯦ꯫ ꯁꯤꯅ ꯄ꯭ꯔꯙꯥꯟꯗꯒꯤ ꯃꯦꯝꯕꯔꯗꯒꯤ ꯂꯧꯈꯤꯗꯅ MLA, MP ꯐꯥꯎꯒꯤ ꯚꯣꯠ ꯃꯌꯥꯝꯁꯤ ꯁꯤꯗꯁꯨ ꯇꯧꯔꯤꯕ ꯒꯨꯅꯥꯒꯤ ꯊꯕꯛ ꯃꯌꯥꯝꯁꯤ ꯁꯔꯀꯥꯔꯅꯁꯨ ꯌꯥꯗꯕ, ꯑꯩꯈꯣꯏꯒꯤ ꯏꯁꯂꯥꯝꯒꯤ ꯁꯔꯤꯌꯠꯅꯁꯨ ꯌꯥꯗꯕ ꯐꯠꯇꯕ ꯊꯕꯛ ꯉꯥꯛꯇꯅꯦ꯫ ꯑꯗꯨ ꯐꯠꯇꯦꯕ ꯈꯪꯅ ꯈꯪꯅ ꯏꯂꯦꯛꯁꯟ ꯂꯥꯛꯄ ꯃꯇꯝꯗꯗꯤ ꯄꯪꯂꯦꯝ ꯂꯦꯝꯗꯕꯤꯁꯤ ꯄꯩꯁꯥ ꯂꯧꯗꯕ ꯆꯥꯗꯕꯁꯦ꯫ ꯑꯍꯤꯡꯗ ꯂꯥꯛꯑꯒ ꯄꯤꯔꯅꯤ, ꯅꯨꯡꯊꯤꯟꯗ ꯂꯥꯛꯑꯒ ꯄꯤꯔꯅꯤ, ꯆꯥꯛꯆꯥ ꯍꯩꯖꯥꯟꯅꯍꯟꯒꯅꯤ, ꯃꯈꯜ ꯃꯈꯜꯒꯤ ꯃꯇꯦꯡꯅꯤ, ꯑꯗꯨꯅꯤ ꯑꯗꯥꯅꯤ ꯃꯃꯤꯡ ꯊꯣꯜꯂꯦꯀꯣ꯫ ꯃꯃꯤꯡ ꯑꯣꯜꯂꯒꯕꯨ ꯍꯦꯛꯇ ꯍꯔꯥꯎꯅꯀꯣ ꯁꯤ ꯍꯂꯥꯜ ꯑꯣꯏꯒꯗ꯭ꯔꯥ? ꯁꯨꯃꯥꯏꯅ ꯂꯧꯔꯤꯕ ꯄꯤꯔꯤ ꯃꯌꯥꯝꯁꯦ ꯑꯩꯈꯣꯏꯅ ꯎꯔꯦ꯫ ꯑꯃꯁꯨꯡ ꯀꯔꯤꯒꯤꯗꯃꯛꯇ ꯚꯣꯇꯔ ꯑꯩꯈꯣꯏꯅ ꯀꯦꯟꯗꯤꯗꯦꯠꯁꯤꯡꯗꯒꯤ ꯄꯩꯁꯥ ꯂꯧꯕ ꯌꯥꯗꯕꯅꯣ ꯍꯥꯏꯕ ꯇꯥꯔꯒꯗꯤ, ꯀꯨꯔꯥꯟ ꯀꯔꯤꯝꯒꯤ ꯑꯥꯌꯥꯠꯅꯤ ꯑꯩꯅ ꯁꯣꯟꯖꯈꯩꯗꯣ, "من يشفع شفاعة حسنة فله نصيب منها"꯫ ꯀꯅꯥꯒꯨꯝꯕꯅ ꯑꯐꯕ ꯊꯕꯛ ꯑꯃꯒꯤꯗꯃꯛꯇ ꯍꯥꯏꯗꯅꯣ ꯑꯣꯏꯗ꯭ꯔꯒ ꯍꯥꯏꯔꯤꯕ ꯊꯕꯛꯇꯨ ꯑꯣꯏꯍꯟꯅꯕ ꯍꯣꯠꯅꯕꯤꯈ꯭ꯔꯦ꯫ ꯑꯗꯨ ꯑꯣꯏꯇꯥꯔꯗꯤ ꯍꯥꯏꯔꯤꯕ ꯊꯕꯛ ꯑꯗꯨ ꯇꯧꯔꯤꯕ ꯃꯤꯗꯨꯅ ꯇꯧꯔꯛꯄ ꯃꯇꯝꯗ ꯈꯤꯇꯪ ꯑꯐꯕ ꯊꯕꯛ ꯇꯧꯒꯗꯧꯔꯤꯗꯣ ꯂꯣꯏꯅꯃꯛꯇꯨꯗ ꯑꯗꯨꯒꯤ ꯍꯥꯏꯗ ꯅꯣꯟꯅꯔꯤꯕ ꯋꯥꯅꯣꯝ ꯃꯊꯦꯜ ꯇꯧꯕꯤꯔꯤꯕ ꯑꯩꯁꯦ ꯉꯁꯤꯁꯨ ꯁꯋꯥꯕ ꯐꯪꯒꯅꯤ ꯍꯥꯏꯕ꯫ ꯑꯗꯨꯒ ꯐꯠꯇꯕ ꯊꯕꯛꯀꯤꯗꯃꯛꯇ ꯑꯩꯅ ꯋꯥꯅꯣꯝ ꯃꯊꯦꯜ ꯇꯧꯕ ꯌꯥꯎꯔꯒ ꯐꯠꯇꯕ ꯊꯕꯛꯇꯨ ꯃꯥꯏ ꯄꯥꯛꯍꯟꯈ꯭ꯔꯦ꯫ ꯑꯗꯨ ꯑꯣꯏꯔꯒꯅ ꯐꯠꯇꯕ ꯊꯕꯛꯇꯨ ꯍꯦꯛ ꯇꯧꯔꯤ ꯐꯥꯎꯕ ꯃꯗꯨꯒꯤ ꯋꯥꯅꯣꯝ ꯃꯊꯦꯜ ꯇꯧꯕꯤꯈ꯭ꯔꯤꯕ ꯑꯩꯁꯨ ꯒꯨꯅꯥꯒꯥꯔ ꯑꯣꯏꯒꯅꯤ ꯍꯥꯏ꯫ ꯁꯤꯒꯤ ꯃꯇꯨꯡ ꯏꯟꯅ ꯍꯖꯔꯠ ꯃꯨꯐꯇꯤ ꯁꯐꯤ ꯁꯥꯍꯕ ꯔꯍꯃতুꯜꯂꯥꯍꯤ ꯑꯂꯩꯍꯤ ꯄꯥꯀꯤꯁꯇꯥꯟꯒꯤ ꯉꯁꯤ ꯍꯥꯟꯅ ꯂꯧꯕꯤꯔꯝꯕ ꯑꯣꯖꯥ ꯔꯥꯝꯗꯦꯕꯅꯁꯨ ꯍꯤꯟꯗꯨꯁꯇꯥꯟ ꯄꯥꯀꯤꯁꯇꯥꯟ ꯈꯥꯏꯗꯣꯛꯇ꯭ꯔꯤꯉꯩꯗ ꯃꯨꯐꯇꯤ ꯑꯥꯖꯝ ꯑꯣꯏꯔꯝꯕ, ꯃꯍꯥꯛꯀꯤ ꯀꯤꯇꯥꯕ ꯃꯥꯔꯤꯐꯨꯜ ꯀꯨꯔꯥꯟ ꯍꯥꯏꯕꯁꯤꯗ ꯍꯥꯏꯔꯤꯕ ꯑꯥꯌꯥꯠꯁꯤꯒꯤ ꯇꯐꯁꯤꯔꯗ ꯁꯟꯗꯣꯛꯅ ꯁꯤꯒꯤ ꯃꯁꯥꯂꯥꯁꯤ ꯄꯤꯔꯤ꯫ ꯃꯗꯨꯗꯤ ꯚꯣꯠ ꯄꯤꯕꯒꯤ ꯁꯛꯇꯝꯁꯤꯁꯨ ꯁꯐꯥ ꯇꯧꯕꯒꯤ ꯁꯛꯇꯝ ꯑꯃꯅꯤ꯫ ꯂꯦꯞꯂꯤꯕ ꯑꯩꯈꯣꯏꯒꯤ ꯀꯦꯟꯗ꯭ꯔꯗꯨꯒꯤ ꯀꯦꯟꯗꯤꯗꯦꯠ ꯃꯌꯥꯝꯗꯨꯒꯤ ꯃꯅꯨꯡꯗꯒꯤ ꯑꯩꯅ ꯚꯣꯠ ꯄꯤꯔꯤꯕꯁꯦ ꯃꯁꯤꯒꯤꯗꯃꯛꯇ ꯒꯣꯔꯃꯦꯟꯗ, ꯏꯟꯗꯤꯌꯥ ꯁꯔꯀꯥꯔꯗ ꯑꯩꯈꯣꯏꯅ ꯍꯥꯏꯖꯕꯅꯤ, ꯋꯥꯅꯣꯝꯕꯅꯤ꯫ ꯑꯩꯅ ꯚꯣꯠ ꯄꯤꯔꯤꯕꯁꯦ ꯃꯁꯤ ꯑꯩꯒꯤ ꯃꯤꯔꯦꯞ ꯈ꯭ꯋꯥꯏꯗꯒꯤ ꯍꯦꯟꯅ ꯐꯩ ꯈꯜꯂꯤ꯫ ꯑꯗꯣ ꯃꯥꯒꯤ MLA ꯑꯣꯏꯍꯟꯕꯤꯌꯨ ꯍꯥꯏꯕꯩꯅꯦ ꯑꯩꯅ ꯚꯣꯠ ꯄꯤꯔꯤꯕ ꯑꯩꯒꯤ ꯁꯤꯟ ꯅꯝꯃꯤꯁꯦ꯫ ꯑꯗꯣ ꯑꯔꯥꯟꯕ ꯃꯤ, ꯐꯠꯇꯕ ꯃꯤ, ꯐꯔꯣꯏ ꯍꯥꯏꯅ ꯈꯪꯉꯕ ꯍꯥꯟꯅꯁꯨ ꯐꯠꯇꯕ ꯃꯤ ꯑꯃꯗ ꯑꯩꯅ ꯃꯥꯒꯤ ꯄꯩꯁꯥ ꯂꯧꯔꯒ ꯅꯠꯇ꯭ꯔꯒ ꯃꯥꯒꯤ ꯋꯥꯔꯀꯔ ꯑꯩꯕꯨ ꯊꯦꯝꯕꯗ ꯌꯥꯔꯒ ꯑꯩꯅ ꯍꯦꯛꯇ ꯃꯔꯝ ꯆꯥꯗꯕ ꯃꯤꯗ ꯚꯣꯠ ꯄꯤꯖꯔꯨ ꯇꯥꯔꯗꯤ, ꯍꯥꯏꯔꯤꯕ ꯚꯣꯠ ꯄꯤꯈꯤꯕ ꯃꯤꯗꯣ ꯑꯗꯨ ꯑꯗꯨꯝ ꯒꯨꯅꯥꯒꯥꯔ ꯑꯣꯏꯒꯅꯤ꯫ ꯑꯔꯥꯟꯕ ꯃꯤꯒꯤ ꯃꯇꯦꯡ ꯄꯥꯡꯕꯒꯤꯗꯃꯛꯇ꯫ ꯀꯔꯤꯒꯨꯝꯕ ꯃꯥꯅ ꯀꯥꯈꯤꯕ ꯇꯥꯔꯦ, ꯃꯥꯅ ꯚꯣꯠ ꯄꯤꯔꯤꯕ ꯀꯦꯟꯗꯤꯗꯦꯠ ꯀꯥꯈꯤꯕ ꯇꯥꯔꯦ, ꯃꯥꯅ ꯆꯍꯤ 5ꯗ ꯇꯧꯒꯗꯧꯔꯤꯕ ꯑꯔꯥꯟꯕ ꯄꯥꯝꯁꯥ ꯃꯌꯥꯝꯗꯣ, ꯀꯔꯕꯥꯔ ꯕꯦꯃꯥꯅꯤ, ꯄ꯭ꯔꯖꯥꯒꯤ ꯍꯛ ꯃꯠꯀꯗꯧꯔꯤꯕ ꯄꯨꯝꯅꯃꯛꯇꯨ ꯃꯗꯨꯒꯤ ꯒꯨꯅꯥꯁꯤ MLA ꯃꯥꯁꯨ ꯄꯨꯔꯅꯤ, ꯚꯣꯠ ꯄꯤꯔꯤꯕ ꯑꯩꯈꯣꯏꯁꯨ ꯄꯨꯔꯅꯤ꯫ ꯑꯩꯈꯣꯏꯒꯤ ꯄ꯭ꯔꯖꯥꯁꯤꯡꯅ ꯍꯥꯏꯅꯕ ꯂꯩ, ꯃꯁꯤ ꯀꯥꯗꯕ ꯃꯤ ꯑꯃ ꯄꯤꯒꯗꯕꯅꯦ꯫ ꯁꯤ ꯕꯤꯜꯀꯨꯜ ꯑꯔꯥꯟꯕ ꯋꯥꯐꯝꯅꯦ꯫ ꯀꯥꯕ ꯀꯥꯗꯕ ꯑꯩꯈꯣꯏ ꯁꯨꯡꯌꯦꯡ ꯌꯦꯡꯉꯔꯣꯏ꯫ ꯀꯥꯁꯅꯨ ꯀꯥꯗꯁꯅꯨ꯫ ꯑꯩꯒꯤ ꯑꯜꯂꯥꯍꯒꯤ ꯃꯅꯥꯛꯇ ꯍꯤꯡꯅꯕꯒꯤꯗꯃꯛꯇ ꯒꯨꯅꯥꯒꯥꯔ ꯑꯣꯏꯗꯅꯕ, ꯁꯋꯥꯕ ꯐꯪꯅꯕꯒꯤꯗꯃꯛꯇ ꯈꯜꯂꯒ ꯂꯦꯞꯄꯤ ꯃꯤꯁꯤꯡꯒꯤ ꯃꯅꯨꯡ ꯈ꯭ꯋꯥꯏꯗꯒꯤ ꯍꯦꯟꯅ ꯁꯤꯒꯤ ꯃꯤ ꯍꯦꯟꯅ ꯐꯕꯁꯦ ꯃꯁꯤꯅꯤ꯫ ꯃꯁꯤꯅ ꯂꯩꯕꯥꯛꯀꯤ ꯁꯃꯥꯖꯒꯤ ꯑꯣꯔ ꯀꯦꯟꯗ꯭ꯔꯒꯤ ꯑꯣꯏꯅ ꯊꯕꯛ ꯐꯖꯅ ꯇꯧꯔꯛꯀꯅꯤ ꯊꯥꯖꯕꯤꯌꯨ꯫ ꯑꯗꯨꯒ ꯄꯤꯌꯣ, ꯄꯩꯁꯥ ꯑꯝꯇ ꯂꯧꯒꯅꯨ꯫ ꯍꯥꯏꯔꯤꯕ ꯃꯤꯗꯨ ꯑꯩꯅ ꯅꯨꯡꯁꯤꯕ ꯃꯤ ꯑꯣꯏꯁꯅꯨ, ꯅꯨꯡꯁꯤꯗꯕ ꯑꯣꯏꯁꯅꯨ, ꯀꯔꯤꯝꯇ ꯃꯗꯨ ꯌꯦꯡꯉꯣꯏ꯫ ꯑꯣꯔ ꯍꯥꯏꯔꯤꯕ ꯃꯤꯗꯨ ꯂꯩꯕꯥꯛꯀꯤ ꯁꯃꯥꯖꯗ ꯊꯕꯛ ꯇꯧꯔꯛꯄꯗꯗꯤ ꯃꯇꯤꯛ ꯆꯥꯅꯤꯅ ꯈꯜꯂꯒ ꯄꯤꯒꯗꯕꯅꯤ꯫ ꯑꯗꯨꯗ ꯑꯩ ꯁꯋꯥꯕ ꯐꯪꯒꯗꯧꯔꯤꯅꯦ꯫ ꯑꯗꯨ ꯅꯠꯇꯕ ꯑꯩꯅ ꯄꯩꯁꯥ ꯂꯧꯖꯔꯒ ꯃꯤꯗꯨꯗ ꯑꯩ ꯅꯨꯡꯁꯤꯗꯦ, ꯍꯦꯟꯁꯨ ꯍꯦꯟꯅꯤꯡꯗꯦ, ꯊꯕꯛꯁꯨ ꯆꯨꯝꯅ ꯇꯧꯔꯣꯏꯅ ꯈꯜꯂꯤ, ꯍꯥꯟꯅꯁꯨ ꯆꯨꯝꯅ ꯇꯧꯔꯛꯇꯦ, ꯍꯧꯖꯤꯛꯁꯨ ꯆꯨꯝꯃꯣꯏ꯫ ꯑꯗꯨ ꯈꯪꯅ ꯈꯪꯅ ꯃꯥꯏ 5000ꯗꯨ 10ꯗꯨꯒꯤ ꯅꯠꯇ꯭ꯔꯒ ꯃꯥꯅ ꯁꯟ ꯑꯃ ꯂꯩꯀꯥꯏꯗ ꯂꯦꯜꯂ ꯄꯤꯖꯔꯤꯕꯗꯣ, ꯑꯗꯨꯒꯤ ꯍꯥꯏꯐꯦꯠ ꯐꯠꯇꯕ ꯃꯤꯗꯨ ꯑꯩꯅ ꯐꯩꯅ ꯁꯤꯟ ꯅꯝꯒꯗꯧꯔꯤꯕ ꯑꯩꯒꯤ ꯚꯣꯠꯀꯤ ꯔꯥꯏꯠ ꯑꯃ ꯂꯩ, ꯑꯗꯨ ꯄꯤꯒꯗꯧꯔꯤꯁꯦ꯫ ꯁꯤ ꯁꯍꯥꯗꯇꯦ ꯖꯨꯔ, ꯂꯥꯟꯅ ꯁꯥꯈꯤ ꯄꯤꯕꯒꯤ ꯃꯅꯨꯡꯗ ꯆꯜꯂꯦ꯫ ꯑꯔꯥꯟꯕ ꯁꯥꯈꯤ ꯄꯤꯕꯁꯦ ꯍꯔꯥꯝꯅꯤ, ꯒꯨꯅꯥ ꯀꯕꯤꯔꯥꯅꯤ꯫ ꯎꯂꯃꯥ ꯃꯌꯥꯝ ꯐꯝꯃꯤ, ꯃꯨꯐꯇꯤꯁꯤꯡ ꯐꯝꯃꯤ꯫ ꯇꯣ ꯀꯧꯂꯦ ꯖꯨꯔ, ꯆꯤꯟ ꯊꯤꯕꯁꯨ ꯒꯨꯅꯥ ꯀꯕꯤꯔꯥ, ꯑꯣꯔ ꯁꯍꯥꯗꯇꯦ ꯖꯨꯔ, ꯍꯥꯏꯗꯤ ꯑꯔꯥꯟꯕ ꯁꯥꯈꯤ ꯄꯤꯕ, ꯐꯠꯇꯕ ꯃꯤꯗꯨ ꯐꯩꯌꯦꯅ ꯁꯤꯟꯅꯝꯕ꯫ ꯑꯔꯥꯟꯕ ꯄꯥꯔꯇꯤꯗꯣ ꯃꯥꯁꯦ ꯑꯆꯨꯝꯕ ꯄꯥꯔꯇꯤꯅ ꯁꯤꯟꯅꯝꯗꯣꯔꯤꯅꯦ꯫ ꯑꯗꯨ ꯑꯣꯏꯔꯒꯗꯤ ꯃꯁꯤ ꯑꯩ ꯀꯩ ꯍꯥꯏꯇꯥꯔꯦ, ꯑꯔꯥꯟꯕ ꯁꯥꯈꯤ ꯄꯤꯕꯒꯤꯗꯃꯛꯇ ꯑꯆꯧꯕ ꯒꯨꯅꯥꯒꯥꯔ ꯑꯣꯏꯔꯦ꯫ ꯑꯗꯨꯗ ꯚꯣꯠ ꯄꯤꯕꯅꯦꯅ ꯄꯨꯡ 1-2 ꯅꯨꯡꯁꯥꯗꯁꯨ ꯂꯦꯞꯄ, ꯋꯥꯕ ꯐꯩ, ꯒꯨꯅꯥꯁꯨ ꯀꯣꯛꯊꯣꯡꯗ ꯄꯨꯕ, ꯒꯨꯅꯥ ꯀꯕꯤꯔꯥ ꯃꯆꯥ ꯃꯁꯨ ꯀꯩꯅꯣ ꯇꯧ꯫ ꯑꯁꯨꯃꯥꯏꯅ ꯃꯈꯣꯏꯗꯒꯤ ꯄꯩꯁꯥ ꯂꯧꯔꯒ ꯄꯤꯕ ꯇꯥꯔꯒꯅ ꯂꯧꯔꯤꯕ ꯄꯩꯁꯥꯁꯤ ꯍꯔꯥꯝ꯫ ꯍꯦꯛ ꯍꯟꯗꯣꯛꯈꯤꯕ ꯑꯗꯨꯒꯤ ꯄꯩꯁꯥꯗꯣ ꯑꯗꯨꯝ ꯒꯨꯅꯥꯒꯥꯔ ꯑꯣꯏ ꯂꯩꯔꯕꯅꯦ꯫ ꯀꯦꯟꯗꯤꯗꯦꯠ ꯃꯁꯥꯗ ꯍꯟꯗꯣꯛꯀꯗꯕꯅꯤ ꯄꯩꯁꯥ꯫ ꯑꯩꯈꯣꯏ ꯏꯁꯂꯥꯝꯗ ꯌꯥꯗꯦ꯫ ꯅꯪꯅ ꯄꯤꯖꯔꯝꯕꯁꯨ ꯌꯥꯎꯏꯗꯅ꯫ ꯈꯨꯗꯝ ꯑꯣꯏꯅ ꯑꯩꯈꯣꯏ ꯌꯥꯏ ꯄꯨꯟꯁꯤꯗ ꯂꯧꯗꯦ꯫ ꯑꯗꯣ ꯂꯩꯀꯥꯏꯗꯨꯒꯤ ꯋꯥꯔꯀꯔꯁꯤꯡꯅ ꯑꯩꯈꯣꯏ ꯑꯉꯥꯡꯁꯤꯡꯗ ꯑꯩ ꯂꯩꯇ꯭ꯔ ꯀꯥꯟꯗ ꯄꯩꯁꯥ ꯄꯤꯖꯔꯝꯕ ꯌꯥꯎꯋꯦ꯫ ꯑꯩꯈꯣꯏ ꯚꯣꯇꯔ ꯑꯣꯏꯕ ꯌꯨꯝꯒꯤ ꯃꯤ ꯑꯗꯨꯅꯤ ꯍꯥꯏꯕ ꯃꯣꯏ ꯈꯪꯉꯤ, ꯃꯣꯏ ꯂꯤꯁꯇ ꯌꯥꯎꯔꯤ꯫ ꯑꯩ ꯊꯤ ꯊꯤ ꯉꯥꯡꯉꯒ ꯍꯟꯗꯣꯛꯈꯤꯕ ꯃꯥꯜꯂꯦ꯫ ꯀꯃꯤꯅꯥ ꯅꯈꯣꯏ ꯑꯩꯈꯣꯏ ꯍꯔꯥꯝ ꯆꯥꯕꯅꯤ ꯊꯣꯛꯂꯛꯑꯣ꯫ ꯄꯩꯁꯥ ꯄꯥꯈꯥꯅ ꯍꯦꯟꯅ ꯃꯥꯡꯉꯦ ꯅꯈꯣꯏ ꯄꯩꯁꯥꯗꯣ꯫ ꯅꯣꯏ ꯐꯤ ꯆꯥꯕ ꯕꯗꯃꯥꯁꯤꯡ, MLA ꯍꯥꯏꯔꯒ ꯅꯈꯣꯏꯅ ꯄꯩꯁꯥ ꯌꯦꯟꯕ ꯆꯠꯂꯤꯕ꯫ ꯑꯣ, ꯅꯃꯥꯗꯤ ꯈꯔ ꯈꯔ ꯑꯣꯏꯕ ꯍꯔꯥꯝ ꯆꯥꯕ ꯂꯩꯔꯤꯁꯤ ꯅꯪꯅ ꯄꯤꯖꯕ ꯍꯣꯠꯅꯕ꯫ ꯂꯧꯔꯣꯏ ꯕꯗꯃꯥꯁꯤꯡ, ꯆꯠꯂꯣ꯫ ꯍꯟꯗꯣꯛꯄꯤꯔꯣ ꯅꯈꯣꯏ MLA ꯗꯣ, ꯅꯣꯏ ꯀꯦꯟꯗꯤꯗꯦꯠ ꯑꯩꯈꯣꯏ ꯍꯟꯗꯣꯛꯈꯤ꯫ ꯑꯗꯨꯃꯥꯏꯅ ꯃꯇꯥꯡ ꯑꯃꯗ ꯑꯦꯛꯁ MLA ꯁꯂꯥꯝ, ꯑꯦꯛꯁ MP ꯍꯥꯏꯇꯥꯔꯦ, ꯃꯔꯍꯨꯝꯁꯨ ꯑꯣꯏꯈ꯭ꯔꯦ꯫ ꯃꯥꯒꯤ ꯃꯇꯝꯗ ꯋꯥꯡꯈꯩ ꯀꯦꯟꯗ꯭ꯔꯁꯤꯗ KLFꯅ ꯄꯩꯁꯥ ꯐꯖꯅ ꯂꯧꯖꯔꯝꯃꯦ꯫ ꯇꯣ ꯃꯃꯥꯅ ꯑꯃꯈꯛ ꯑꯩꯉꯣꯟꯗ ꯍꯥꯏ, ꯃꯁꯂꯥ ꯃꯥꯡꯂ ꯄꯩꯁꯥ ꯁꯤ ꯀꯝꯗꯧ? ꯑꯩꯅ ꯌꯥꯗꯦ ꯚꯥꯏ, ꯑꯩ ꯍꯔꯥꯝ, ꯑꯩ ꯀꯃꯥꯏꯅ ꯇꯧ ꯄꯤꯁꯤꯜꯂꯝꯃꯦ ꯌꯨꯝꯗ꯫ ꯑꯩꯈꯣꯏꯒꯤ ꯏꯃꯨꯡꯒꯤ ꯚꯣꯇꯔ ꯃꯈꯩ ꯂꯣꯏ ꯄꯤꯔꯝꯃꯦ ꯁꯤꯗ, ꯑꯩ ꯂꯩꯇꯕ ꯄꯤꯔꯝꯃꯦ ꯁꯤꯗ, ꯑꯩꯅ ꯍꯟꯗꯣꯛꯄ ꯃꯉꯣꯟꯗ꯫ ꯍꯟꯗꯣꯛꯄꯗꯤ ꯃꯥꯅ ꯑꯃꯨꯛꯀ ꯃꯉꯣꯟꯗ ꯚꯣꯠ ꯄꯤꯗꯕꯅꯤꯅ ꯋꯥꯔꯧꯔꯅꯤ ꯁꯤꯗ, ꯋꯥꯔꯧ ꯋꯥꯔꯧꯖꯅꯤ꯫ ꯑꯜꯂꯥꯍꯅ ꯋꯥꯔꯧꯕꯗꯨ ꯑꯩꯈꯣꯏꯅ ꯌꯦꯡꯕ ꯇꯥꯏ꯫ ꯃꯤꯅ ꯋꯥꯔꯧꯕꯁꯨ ꯄꯔꯋꯥ ꯇꯧꯔꯣꯏ꯫ ꯑꯗꯣ ꯍꯟꯗꯣꯛꯄ ꯑꯩꯈꯣꯏ ꯁꯔꯤꯌꯠꯇ ꯌꯥꯗꯦ ꯍꯥꯏꯌꯨ꯫ ꯑꯗꯨ ꯄꯤꯊꯣꯛꯈꯣ꯫ ꯑꯗꯨꯃꯥꯏꯅ ꯇꯧꯔ ꯃꯥꯅ ꯃꯥꯒꯤ ꯈꯥꯟꯗꯥꯟꯗꯨꯒꯤ ꯃꯆꯤꯟ ꯃꯅꯥꯎ 5-10ꯒꯤ ꯃꯆꯥ ꯃꯁꯨ ꯃꯧ ꯅꯥꯡ ꯂꯣꯏꯅꯃꯛ ꯈꯣꯟꯖꯦꯜ ꯍꯟꯅ ꯄꯤꯊꯣꯛꯑꯦ꯫ ꯅꯪ ꯀꯣꯟꯅ ꯀꯥꯡꯖꯥ ꯄꯤꯔꯦ꯫ ꯇꯣ ꯍꯤꯡꯒꯦ ꯍꯥꯏꯕ ꯃꯤꯗꯤ ꯍꯤꯡꯕ ꯉꯝꯃꯤ, ꯗꯣꯁꯇꯣ, ꯄꯤꯔꯝꯕꯁꯨ ꯍꯟꯗꯣꯛꯄ ꯉꯝꯃꯤ, ꯍꯟꯗꯣꯛꯅꯔꯤ꯫ ꯑꯩꯈꯣꯏ ꯏꯁꯂꯥꯝ ꯌꯥꯗꯦ ꯍꯥꯏꯕꯗꯨ ꯅꯪꯉꯣꯟꯗ ꯚꯣꯠ ꯄꯤꯕ, ꯚꯣꯠ ꯄꯤꯗꯕ ꯑꯗꯨ ꯀꯩꯁꯨ ꯃꯔꯤ ꯂꯩꯅꯗꯦ꯫ ꯄꯩꯁꯥꯗꯤ ꯑꯩꯈꯣꯏ ꯆꯠꯂꯛꯄ ꯌꯥꯗꯦ꯫ ꯄꯤꯒꯗꯕꯁꯨ ꯂꯧꯔꯣꯏ, ꯄꯤꯔꯣꯏꯗꯕꯁꯨ ꯂꯧꯔꯣꯏ꯫ ꯁꯤ ꯍꯥꯏꯕ ꯀꯅꯥꯁꯨ ꯋꯥꯔꯧꯅꯤꯡꯉꯥꯏ ꯂꯩꯇꯦ꯫ ꯃꯤꯌꯥꯝꯅ ꯈꯜꯂꯤ, "ꯏꯁ, ꯄꯩꯁꯥ ꯂꯧꯍꯧꯗ꯭ꯔꯗꯤ ꯃꯥꯒꯤ ꯐꯦꯂꯥ ꯃꯤ ꯃꯉꯣꯟꯗ ꯚꯣꯠ ꯄꯤꯔꯛꯑꯔꯣꯏꯅ ꯃꯤꯗꯣ ꯑꯩꯈꯣꯏꯒꯤ ꯗꯨꯁꯃꯟ ꯑꯣꯏꯈ꯭ꯔꯅꯤ꯫ ꯃꯥꯅ ꯀꯔꯤꯒꯨꯝꯕ ꯀꯥꯈ꯭ꯔꯁꯨ ꯑꯩꯈꯣꯏꯁꯤ ꯃꯥꯒꯤ ꯅꯨꯄꯤ ꯑꯣꯏꯅ ꯂꯧꯈ꯭ꯔꯅꯤꯗꯅ" ꯍꯥꯏ ꯈꯜꯂꯒ ꯍꯔꯥꯎꯅ ꯄꯣꯠꯁꯤ ꯆꯥꯁꯤꯟꯅꯕ ꯍꯣꯠꯅꯩ, ꯐꯪꯖꯅꯕ ꯍꯣꯠꯅꯩ꯫ ꯀꯤꯒꯗꯕꯅꯤ ꯑꯩꯈꯣꯏꯅ ꯑꯜꯂꯥꯍꯕꯨ꯫ ꯃꯤ ꯀꯤꯕ ꯍꯧꯅꯗꯦ꯫ ꯆꯞ ꯃꯥꯟꯅꯩ, ꯑꯜꯂꯥꯍ ꯅꯠꯇꯅ ꯅꯠꯇꯕ ꯀꯅꯥ ꯀꯅꯥꯒꯤ ꯀꯣꯛꯁꯨ ꯉꯝꯗꯦ, ꯀꯤꯕꯁꯨ ꯍꯧꯅꯗꯦ꯫ ꯑꯜꯂꯥꯍ ꯀꯤꯕ ꯃꯤ ꯑꯗꯨꯝ ꯀꯤꯗꯅ ꯑꯜꯂꯥꯍ ꯀꯤꯕ ꯍꯧꯅꯗꯦ꯫ ꯀꯔꯤꯒꯤꯅꯣ ꯑꯩꯈꯣꯏ ꯀꯦꯟꯗꯤꯗꯦꯠ ꯀꯤꯔꯤꯁꯤ? ꯀꯦꯟꯗꯤꯗꯦꯠ ꯃꯈꯣꯏ ꯁꯣꯟꯈ꯭ꯔꯕꯅꯤ ꯏꯂꯦꯛꯁꯟ ꯃꯇꯝꯁꯤꯗꯗꯤ꯫ ꯄꯨꯝꯅꯃꯛꯇ ꯁꯂꯥꯝ ꯇꯧꯔꯃꯤ ꯊꯣꯛꯎꯔꯤꯅꯦ꯫ ꯀꯅꯥꯝ ꯁꯥꯎꯈꯤꯗ꯭ꯔꯥ, ꯀꯅꯥꯝ ꯍꯔꯥꯎꯈꯤꯗ꯭ꯔꯥ? ꯑꯩꯈꯣꯏꯗ ꯄꯩꯁꯥ ꯄꯤꯔꯝꯃꯗꯤ ꯑꯩꯈꯣꯏ ꯁꯥꯎꯒꯅꯤ꯫ ꯄꯩꯁꯥ ꯄꯤꯔꯝꯃꯗꯤ ꯑꯩꯈꯣꯏ ꯁꯥꯎꯒꯅꯤ꯫ ꯄꯩꯁꯥ ꯄꯤꯗꯕꯗ ꯃꯇꯨꯡꯗꯗꯤ ꯚꯣꯠ ꯂꯦꯞꯄ ꯄꯤꯕꯤꯌꯨ ꯍꯥꯏ ꯇꯥꯔꯗꯤ ꯐꯔꯦ꯫ ꯑꯁꯨꯃꯥꯏꯅ ꯃꯤ ꯈꯨꯗꯤꯡꯃꯛꯅ ꯏꯃꯥꯟ ꯃꯔꯤ ꯈꯨꯗꯤꯡꯃꯛꯅ ꯋꯥꯐꯝꯁꯦ ꯊꯝꯕ ꯇꯥꯔꯒꯗꯤ ꯀꯦꯟꯗꯤꯗꯦꯠꯁꯤꯡꯒꯤ ꯊꯃꯣꯏꯗꯁꯨ ꯈꯔꯗꯤ ꯑꯀꯤꯕ ꯂꯥꯛꯀꯅꯤ ꯈꯜꯂꯤ꯫ ꯂꯥꯏꯕꯛ ꯊꯤꯔꯤꯕꯗꯤ ꯑꯩꯈꯣꯏ ꯎꯂꯃꯥꯁꯤꯡꯗꯁꯨ ꯑꯁꯣꯏꯕꯁꯤ ꯈꯔ ꯌꯥꯎꯖꯔꯝꯕ꯫ ꯏꯂꯦꯛꯁꯟꯒꯤ ꯃꯇꯝꯗ ꯀꯦꯟꯗꯤꯗꯦꯠ ꯃꯈꯩꯁꯤꯅ ꯈꯪꯉꯤ, ꯏꯃꯥꯝ ꯅꯠꯇ꯭ꯔꯒ ꯀꯅꯥꯒꯨꯝꯕ ꯈꯔ ꯃꯃꯤꯡ ꯆꯠꯄ ꯑꯥꯂꯤꯝ ꯑꯃꯕꯨ ꯄꯩꯁꯥ ꯌꯦꯜꯍꯜꯂꯕꯗꯤ ꯍꯦꯟꯅ ꯃꯥꯏ ꯄꯥꯛꯀꯅꯤ꯫ ꯄꯩꯁꯥ ꯂꯧꯕ ꯃꯤꯁꯤꯡꯗꯁꯨ ꯌꯥꯝꯅ ꯍꯥꯏꯗꯤ ꯑꯀꯤꯕ ꯑꯃ ꯂꯣꯏꯅꯅ ꯚꯣꯠꯇꯨ ꯁꯣꯏꯗꯅ ꯄꯤꯔꯛꯅꯤ ꯈꯜꯂꯒ ꯃꯧꯂꯨꯕꯤ ꯐꯥꯏ, ꯏꯃꯥꯝ ꯐꯥꯏ, 50,000, 60 ꯄꯤꯁꯤꯜꯂꯒ ꯏꯃꯥꯝ ꯁꯥꯍꯦꯕ ꯄꯩꯁꯥ ꯌꯦꯟꯕ ꯈꯔ ꯌꯥꯎꯕꯤꯌꯨ, ꯃꯧꯂꯥꯅꯥ ꯁꯥꯍꯦꯕ ꯌꯥꯎꯕꯤꯌꯨ꯫ ꯑꯗꯩꯗꯤ ꯍꯥꯏꯔꯤꯕ ꯏꯃꯥꯝꯗꯨꯅ ꯑꯥꯂꯤꯝꯗꯨꯅ ꯑꯍꯤꯡ ꯑꯍꯤꯡꯗ ꯀꯨꯔꯥꯟ ꯁꯔꯤꯐ ꯄꯣꯛꯆꯔꯝꯃꯤ꯫ ꯂꯨꯄꯥ 500 ꯑꯣꯏꯔꯣ, 1,000 ꯑꯣꯏꯔꯣ, ꯃꯥꯏ ꯃꯤꯠꯌꯦꯡꯗ ꯄꯤꯅꯕ ꯄꯤꯔꯒ ꯀꯁꯝ ꯆꯥ꯫ ꯑꯥꯂꯤꯝ ꯑꯃꯁꯨ ꯑꯣꯏꯔꯕ, ꯏꯃꯥꯝ ꯑꯣꯏꯔꯕ, ꯑꯗꯨꯝꯒꯤ ꯁꯛꯇ ꯂꯥꯛꯂꯒ ꯑꯜꯂꯥꯍꯒꯤ ꯀꯨꯔꯥꯟ ꯄꯨꯔꯒ ꯄꯩꯁꯥ ꯂꯧꯍꯜꯂꯒ ꯀꯁꯝ ꯆꯥꯍꯟꯕ꯫ ꯍꯧꯈꯤꯕ ꯕꯥꯏ ꯏꯂꯦꯛꯁꯟ ꯑꯗꯨꯗꯁꯨ ꯃꯐꯝ ꯈꯔꯗꯒꯤ ꯐꯣꯟ ꯌꯥꯝ ꯇꯧꯔꯦ꯫ ꯀꯔꯝ ꯍꯥꯏꯅ ꯌꯥꯝꯅ ꯁꯥꯊꯤꯕ ꯀꯁꯝ ꯆꯥꯍꯟꯒꯦ ꯍꯥꯏꯕ ꯀꯥꯟꯗ ꯄꯩꯁꯥ ꯄꯤꯔꯦ ꯂꯨꯄꯥ 5,000꯫ ꯑꯗꯨ ꯀꯁꯝ ꯆꯥꯍꯜꯂꯦ, ꯆꯥꯍꯜꯂꯤꯁꯤ ꯑꯥꯂꯤꯝꯅꯅꯤ, ꯋꯥꯔꯀꯔꯁꯤꯡꯒ ꯂꯣꯏ ꯌꯥꯎꯔꯛꯏꯅꯤ꯫ ꯁꯤ ꯃꯉꯥꯁꯤ ꯅꯪ ꯂꯧꯔꯣ꯫ ꯑꯗꯨ ꯀꯁꯝ ꯆꯥꯎ꯫ ꯀꯔꯤꯒꯨꯝꯕ ꯑꯩꯅ ꯍꯥꯏꯔꯤꯕ ꯀꯦꯟꯗꯤꯗꯦꯠꯁꯤꯗ ꯚꯣꯠ ꯄꯤꯕ ꯇꯥꯔꯒꯗꯤ ꯑꯩ ꯅꯕꯤꯒꯤ ꯁꯐꯥꯗ ꯌꯥꯎꯖꯔꯣꯏ ꯍꯥꯏꯌꯨ꯫ ꯑꯩꯒꯤ ꯅꯨꯄꯤ ꯇꯂꯥꯛ ꯑꯍꯨꯝ ꯑꯣꯏꯕ ꯍꯥꯏꯌꯨ꯫ ꯁꯤꯒꯨꯝꯕꯁꯤ ꯍꯥꯏꯔꯛꯄ ꯀꯅꯥꯅꯣ ꯇꯧꯔꯤꯁꯤ? ꯑꯥꯂꯤꯝꯁꯤꯡ꯫ ꯁꯤꯒꯨꯝꯕ ꯑꯥꯂꯤꯝꯁꯦ ꯌꯥꯝꯅ ꯁꯥꯊꯤꯕ, ꯗꯖꯥꯜꯒꯨꯝꯕ ꯑꯥꯂꯤꯝꯅꯦ꯫ ꯗꯤꯟ ꯕꯔꯕꯥꯗ ꯇꯧꯕ ꯑꯥꯂꯤꯝꯅꯦ꯫ ꯑꯜꯂꯥꯍꯒꯤ ꯅꯕꯤꯅ ꯍꯥꯏꯕꯤꯔꯝꯃꯤ, ꯑꯆꯧꯕ ꯗꯖꯥꯜꯗꯒꯤꯗꯤ ꯍꯦꯟꯅ ꯑꯩ ꯗꯖꯥꯜ ꯃꯆꯥꯁꯤꯡꯕꯨ ꯀꯤꯁꯤꯟꯅꯔꯛꯀꯅꯤ꯫ ꯃꯔꯝꯗꯤ ꯑꯆꯧꯕ ꯇꯥꯟꯖꯥꯗꯨꯗꯤ ꯐꯣꯡꯅ ꯂꯥꯛꯀꯅꯤ, ꯑꯩ ꯈꯨꯗꯥꯅꯤ ꯍꯥꯏꯗꯣꯏꯅꯤ꯫ ꯃꯔꯥꯏꯕꯛꯇꯗꯤ ꯀꯥꯐꯤꯔ ꯊꯥꯗꯣꯏꯅꯤ꯫ ꯑꯩꯈꯣꯏ ꯁꯣꯝꯗ ꯑꯩ ꯈꯨꯗꯥꯅꯤ ꯍꯥꯏꯗꯣꯏꯅꯤ꯫ ꯑꯕꯨ ꯃꯨꯁꯜꯃꯥꯟꯁꯤꯡꯅ ꯃꯥꯒꯤ ꯃꯔꯥꯏꯕꯛꯇ ꯊꯦꯠꯂꯤꯕ ꯄꯣꯠꯇꯨꯕꯨꯗꯤ ꯀꯥꯐꯤꯔ ꯍꯥꯏꯕꯗꯨ꯫ ꯑꯗꯨ ꯎꯔꯒ ꯃꯨꯁꯜꯃꯥꯟꯁꯤꯡꯅ ꯍꯥꯏ, "ꯅꯪ ꯀꯥꯐꯤꯔꯅꯤ, ꯈꯨꯗꯥ ꯅꯠꯇꯦ" ꯌꯥꯔꯣꯏ꯫ ꯃꯥ ꯊꯣꯡ ꯂꯥꯛꯄꯅꯤ꯫ ꯀꯔꯝ ꯑꯄꯤꯛꯄ ꯗꯖꯥꯜ ꯍꯥꯏꯕꯗꯤ ꯐꯠꯇꯕ ꯑꯥꯂꯤꯝꯁꯤꯡꯁꯤꯅꯦ꯫ ꯑꯥꯂꯤꯝꯒꯤ ꯐꯤꯖꯣꯜ ꯁꯦꯠꯄ, ꯃꯤꯌꯥꯝꯅ ꯑꯥꯂꯤꯝꯅ ꯁꯨꯗꯧ ꯂꯩꯕ꯫ ꯑꯗꯨꯒ ꯗꯤꯟ ꯌꯣꯜꯂꯤꯕ, ꯁꯔꯤꯌꯠ ꯌꯣꯜꯂꯤꯕ, ꯗꯤꯟꯒꯤ ꯈꯤꯂꯥꯐꯇ ꯐꯠꯋꯥ ꯄꯤꯔꯤꯕ, ꯗꯤꯟꯒꯤ ꯈꯤꯂꯥꯐꯇ ꯃꯁꯂꯥ ꯆꯂꯥꯏꯔꯤꯕ, ꯗꯤꯟꯒꯤ ꯈꯤꯂꯥꯐꯇ ꯁꯨꯝ ꯀꯁꯝ ꯀꯔꯥꯔ ꯇꯧ, ꯁꯨꯝ ꯃꯌꯥꯝꯁꯦ ꯂꯣꯏ ꯑꯣꯏꯒꯗꯧꯔꯤꯕ꯫ ꯑꯗꯨꯅ ꯃꯁꯨꯝꯕ ꯁꯥꯊꯤꯕ ꯎꯂꯃꯥꯗꯨꯗꯤ ꯍꯦꯟꯅ ꯑꯩ ꯀꯤꯖꯩ ꯂꯝꯗꯝꯃꯤ ꯍꯥꯏꯕ ꯑꯩꯒꯤ ꯎꯝꯃꯠꯀꯤꯗꯃꯛꯇ꯫ ꯑꯁꯤꯒꯨꯝꯕ ꯎꯂꯃꯥꯁꯤꯡꯗ ꯍꯥꯟꯅ ꯌꯥꯎꯔꯝꯃꯕꯁꯨ, ꯂꯥꯛꯀꯗꯧꯔꯤꯕ ꯏꯂꯦꯛꯁꯟꯁꯤꯗꯗꯤ ꯑꯩꯈꯣꯏ ꯈꯨꯗꯤꯡꯃꯛ ꯆꯞ ꯃꯥꯟꯅ ꯂꯦꯞꯃꯤꯟꯅꯔꯒ ꯑꯜꯂꯥꯍꯒꯤ ꯎꯁꯨꯜ, ꯑꯜꯂꯥꯍꯒꯤ ꯀꯥꯅꯨꯟꯁꯦ ꯊꯨꯒꯥꯏꯕꯤꯔꯗꯤ, ꯏꯂꯦꯛꯁꯟꯒ ꯃꯔꯤ ꯂꯩꯅꯅ ꯀꯣꯏ ꯀꯁꯝ ꯀꯔꯥꯔ ꯇꯧꯍꯟꯕꯁꯨ ꯌꯥꯗꯦ꯫ ꯍꯦꯛ ꯚꯣꯠ ꯊꯥꯗꯒꯗꯕ ꯃꯤꯅꯠ 2-5 ꯃꯃꯥꯡ ꯐꯥꯎꯗ ꯊꯥꯗꯒꯗꯕ ꯈꯟꯕꯒꯤ ꯃꯇꯝꯅꯤ꯫ ꯑꯗꯨꯅ ꯏꯟꯗꯤꯌꯥ ꯒꯣꯔꯃꯦꯟꯅ ꯑꯆꯤꯛꯄꯗ ꯃꯇꯣꯝ ꯃꯇꯣꯝꯇ ꯄ꯭ꯔꯖꯥꯗꯒꯤ ꯊꯥꯗꯔꯤꯁꯦ, ꯃꯤ ꯑꯣꯏꯕꯒꯤ ꯃꯤꯡ ꯈꯪꯍꯟꯗꯕꯤꯗ, ꯄꯤꯅꯤꯡꯕ ꯄꯤꯗ꯭ꯔꯁꯨ ꯐ꯭ꯔꯤꯗ ꯄꯤꯁꯅ ꯄꯤꯍꯟꯕ꯫ ꯑꯗꯨ ꯀꯔꯤꯒꯤꯅꯣ ꯑꯩꯈꯣꯏ ꯃꯊꯟꯇ ꯍꯟꯗꯣꯛꯏꯁꯤ ꯅꯝꯐꯨꯗ? ꯀꯔꯤꯒꯤꯅꯣ ꯄꯩꯁꯥ ꯄꯤꯔꯒ ꯅꯝꯗꯅ ꯐꯥꯒꯗꯧꯔꯤꯁꯤ? ꯑꯗꯨ ꯃꯁꯤ ꯄꯨꯝꯅꯃꯛꯁꯦ ꯑꯩꯈꯣꯏꯒꯤ ꯑꯁꯣꯏꯕꯁꯨ ꯆꯥꯎꯅ ꯂꯩ ꯍꯥꯏꯕ ꯍꯥꯏꯖꯅꯤꯡꯉꯤꯁꯤ꯫ ꯋꯥꯔꯀꯔꯁꯤꯡꯒꯤ ꯁꯣꯏꯕ, ꯀꯦꯟꯗꯤꯗꯦꯠꯁꯤꯡꯒ ꯁꯣꯏꯕꯗꯤ ꯃꯈꯣꯏꯗꯤ ꯖꯥꯍꯤꯜꯅꯤ, ꯈꯪꯗꯕꯅꯤ, ꯀꯔꯤꯁꯨ ꯈꯪꯗꯕꯅꯤ ꯃꯣꯏꯁꯦ꯫ ꯎꯂꯃꯥꯁꯤꯡꯅ ꯑꯁꯨꯛ ꯑꯁꯨꯛ ꯆꯥꯎꯈ꯭ꯔꯕ ꯒꯨꯅꯥꯁꯤꯕꯨ ꯂꯝꯖꯤꯡꯉꯒ ꯑꯜꯂꯥꯍꯅ ꯀꯨꯔꯥꯟ ꯄꯥꯏꯍꯜꯂꯒ ꯄꯩꯁꯥ ꯀꯦꯟꯕ ꯎꯂꯃꯥꯁꯤꯡꯕꯨ ꯂꯣꯏ ꯀꯆꯥ ꯍꯥꯏꯕ ꯑꯃꯗꯤ ꯌꯥꯎꯕ ꯑꯁꯤ ꯀꯔꯝ ꯍꯥꯏꯅ ꯑꯩꯈꯣꯏꯅ ꯊꯤꯡꯕ ꯉꯝꯗꯣꯏꯅꯣ? ꯑꯋꯥꯡꯕ꯫ ꯑꯗꯨꯅ ꯅꯨꯡꯁꯤꯔꯕ ꯑꯩꯒꯤ ꯑꯏꯃꯥ ꯍꯖꯔꯥꯠꯁꯤꯡ, ꯃꯁꯥꯖꯤꯗꯀꯤ ꯏꯃꯥꯝꯁꯤꯡ ꯑꯌꯥꯝꯕ ꯌꯥꯎꯕꯤꯔꯦ, ꯑꯣꯔ ꯎꯂꯃꯥ ꯃꯌꯥꯝ ꯑꯃꯁꯨ ꯌꯥꯎꯔꯦ꯫ ꯑꯗꯨꯅ ꯃꯁꯤꯗ ꯑꯩꯒꯤ ꯁꯖꯦꯁꯟ ꯑꯣꯏꯅ ꯍꯥꯏꯖꯅꯤꯡꯉꯤ, ꯑꯔꯣꯏꯕꯗ ꯑꯩꯈꯣꯏ ꯃꯁꯤ ꯍꯔꯥꯝꯅꯤ, ꯒꯨꯅꯥꯅꯤ ꯍꯥꯏꯔꯒ ꯃꯐꯝꯁꯤꯗ ꯑꯩꯈꯣꯏ ꯋꯥꯔꯤ ꯇꯥꯕ ꯁꯤ ꯈꯛꯇ ꯊꯕꯛ ꯑꯣꯟꯊꯣꯔꯛꯄ ꯉꯝꯃꯣꯏꯕ꯫ ꯋꯥꯔꯀꯔꯁꯤꯡꯅ ꯊꯕꯛ ꯀꯟꯈꯠꯂꯛꯄ ꯃꯇꯝꯗ ꯑꯩꯈꯣꯏ ꯊꯕꯛ ꯀꯟꯈꯠꯄ ꯇꯥꯏ꯫ ꯚꯣꯠ ꯆꯨꯝꯅ ꯈꯣꯝꯕ ꯅꯠꯇꯅ ꯍꯧꯖꯤꯛ ꯁꯣꯝꯗ ꯊꯤ ꯌꯥꯔꯣꯏ, ꯆꯥꯛꯆꯥ ꯍꯩꯖꯥ ꯍꯟ ꯌꯥꯔꯣꯏ꯫ ꯌꯦꯡꯉꯣ, ꯂꯩꯔꯒ ꯑꯍꯤꯡ ꯅꯨꯡꯊꯤꯜ ꯁꯥꯟꯅꯔꯤꯁꯤ ꯑꯝꯇ ꯇꯧ ꯌꯥꯔꯣꯏ꯫ ꯑꯉꯥꯡ ꯈꯔ ꯃꯥꯡꯍꯜꯂꯦ, ꯂꯥꯏꯔꯤꯛ ꯄꯥꯕꯒꯤ ꯃꯍꯨꯠꯇ꯫ ꯀꯩꯀꯥꯟꯗ ꯀꯦꯔꯣꯝ ꯂꯩꯔ ꯁꯥꯟꯅꯔꯦ, ꯑꯍꯤꯡ ꯅꯣꯡꯊ꯭ꯋꯥꯏ ꯁꯥꯟꯅꯔꯦ꯫ ꯁꯤ ꯇꯧꯕ ꯑꯝꯇ ꯌꯥꯔꯣꯏ꯫ ꯑꯁꯨꯃꯥꯏꯅ ꯇꯧꯔꯒ ꯏꯁꯂꯥꯃꯤꯛ ꯑꯣꯏꯕ ꯇꯔꯤꯀꯥꯗ ꯃꯣꯏ ꯀꯦꯟꯗꯤꯗꯦꯠꯁꯤꯡꯁꯨ ꯂꯦꯞꯁꯅꯨ, ꯋꯥꯔꯀꯔꯁꯤꯡꯒꯤ ꯊꯕꯛ ꯇꯧꯁꯅꯨ, ꯚꯣꯇꯔ ꯑꯩꯈꯣꯏꯁꯨ ꯑꯗꯨꯒꯤ ꯃꯑꯣꯡꯗ ꯄꯨꯟꯁꯤ ꯂꯦꯜꯂꯒ ꯆꯨꯝꯅ ꯆꯨꯝꯅ ꯏꯁꯥ ꯏꯁꯥꯒꯤ ꯑꯄꯥꯝꯕꯗꯨꯗ ꯑꯜꯂꯥꯍꯅ ꯌꯥꯕꯤꯕꯗ ꯁꯤꯗ ꯄꯤꯔꯒꯗꯤ ꯑꯩꯁꯦ ꯑꯜꯂꯥꯍꯅ ꯌꯥꯕꯤꯒꯅꯤ, ꯁꯤꯗ ꯄꯤꯔꯒꯗꯤ ꯑꯩ ꯒꯨꯅꯥ ꯐꯪꯅꯤ, ꯁꯤ ꯈꯟꯊꯔꯒ ꯃꯤꯗ ꯄꯤꯕ ꯐꯪꯗꯦ꯫ ꯒꯨꯅꯥ ꯄꯨꯒꯗꯕ ꯗꯣꯜꯗꯨꯗ ꯚꯣꯠ ꯄꯤꯕ ꯐꯪꯗꯦꯕ꯫ ꯑꯩ ꯚꯣꯠ ꯄꯤꯈ꯭ꯔꯒ ꯍꯥꯏꯔꯤꯕ ꯗꯣꯜ ꯑꯗꯨꯅ ꯍꯥꯏꯔꯤ ꯃꯤꯗꯨ ꯀꯥꯈ꯭ꯔꯒ ꯑꯩꯕꯨ, ꯑꯩꯒꯤ ꯗꯤꯟꯕꯨ, ꯑꯩꯒꯤ ꯏꯁꯂꯥꯝꯕꯨ, ꯑꯩꯒꯤ ꯃꯗꯔꯁꯥ, ꯑꯩꯒꯤ ꯁ꯭ꯀꯨꯜ, ꯑꯩꯒꯤ ꯄꯕ꯭ꯂꯤꯛ ꯄ꯭ꯔꯖꯥꯒꯤ ꯍꯛ ꯃꯠꯀꯗꯕ ꯑꯗꯨꯒꯨꯝꯕ ꯃꯤꯁꯛ ꯑꯣꯏꯇꯥꯔꯦ, ꯃꯗꯨ ꯄꯤꯕꯁꯦ ꯑꯩ ꯑꯆꯧꯕ ꯄꯥꯄꯤ ꯑꯣꯏꯗꯧꯔꯤꯅꯤ꯫ ꯏꯁꯥꯒꯤ ꯈꯣꯡꯗ ꯏꯁꯥꯅ ꯂꯤꯁꯤꯡ ꯌꯥꯟꯁꯤꯟꯕ ꯑꯣꯏꯗꯧꯔꯤꯅꯤ꯫ ꯑꯗ ꯃꯨꯟꯅ ꯈꯜꯂꯒ ꯑꯩꯈꯣꯏ ꯁꯤ ꯀꯅꯥꯗ ꯚꯣꯠ ꯄꯤꯒꯗꯒꯦ ꯍꯥꯏꯕꯗꯨ ꯈꯟꯕ ꯇꯥꯕꯅꯤ, ꯄꯤꯕ ꯇꯥꯕꯅꯤꯀꯣ꯫ ꯑꯃꯅ ꯗꯣꯁꯇꯣ, ꯑꯩꯈꯣꯏ ꯚꯣꯠꯀꯤ ꯃꯇꯝꯁꯤ ꯂꯥꯛꯄꯗ ꯑꯐ ꯑꯐꯕ ꯃꯤꯑꯣꯏꯁꯤꯡꯁꯨ ꯏꯃꯥꯟꯁꯤ ꯇꯛ ꯇꯛ ꯃꯣꯡ, ꯑꯗꯩ ꯄꯩꯁꯥꯒꯤ ꯂꯥꯂꯁꯇꯨ ꯎꯔꯛꯄꯗ ꯀꯦꯟꯗꯤꯗꯦꯠꯁꯤꯡꯅ ꯐꯤꯔꯥꯟ ꯍꯥꯏꯒꯠꯇꯅ ꯁꯥꯃꯛꯇ ꯂꯥꯛꯄꯤꯌꯣ, ꯏꯃꯥꯝ ꯁꯥꯃꯛꯇ ꯂꯥꯛꯄꯤꯌꯣ, ꯁꯔꯗꯥꯔ ꯁꯥꯃꯛꯇ ꯂꯥꯛꯄꯤꯌꯣ, ꯑꯝꯇ ꯈꯪꯕ꯭ꯔꯥ ꯍꯥꯏꯔꯛꯀꯅꯤ꯫ ꯑꯝꯁꯨ ꯀꯧꯔꯛꯇꯦ, ꯑꯝꯁꯨ ꯀꯧꯔꯛꯇꯦ꯫ ꯈꯨꯗꯥꯒꯤ ꯋꯥꯁꯇꯤ ꯃꯁꯤ ꯌꯥꯎꯕ ꯃꯁꯤ ꯅꯈꯣꯏꯒꯤ ꯏꯖꯠ ꯇꯧꯕ ꯅꯠꯇꯦ, ꯅꯈꯣꯏ ꯕꯦꯏꯖꯠ ꯇꯧꯕ ꯇꯧꯔꯤꯕꯅꯤ꯫ ꯕꯦꯏꯖꯠ ꯇꯧꯕ ꯇꯧꯔꯤꯕꯅꯤ꯫ ꯃꯣꯏ ꯐꯤꯔꯥꯟ ꯍꯥꯏꯕ ꯍꯧꯔꯒ꯫ ꯐꯤꯔꯥꯟ ꯍꯥꯏꯕ ꯌꯥꯎꯔꯒꯗꯤ ꯃꯥ ꯐꯂꯥꯟ ꯁꯥꯕꯇ ꯂꯥꯛꯑꯝꯃꯦ, ꯐꯂꯥꯟ ꯏꯃꯥꯝ ꯁꯥꯕꯇ ꯂꯥꯛꯑꯦ, ꯃꯥꯅ ꯗꯨꯋꯥ ꯇꯧꯕꯤꯔꯝꯃꯦ, ꯃꯥ ꯐꯤꯔꯥꯟ ꯍꯥꯏꯈ꯭ꯔꯦ꯫ ꯐꯤꯔꯥꯟ ꯍꯥꯏꯒꯠꯂꯤꯕ ꯄꯥꯔꯇꯤꯒꯤ ꯇꯥꯔꯤ ꯏꯃꯥꯝ ꯁꯥꯕꯇꯣ꯫ ꯏꯃꯥꯝ ꯁꯥꯕꯇꯤ ꯃꯍꯥꯔꯥꯖꯅ ꯃꯥꯅ ꯐꯤꯔꯥꯟ ꯍꯥꯏꯒꯠꯂꯤꯕ ꯃꯤꯕꯨ ꯌꯥꯅꯤꯡꯗꯕ, ꯑꯇꯩ ꯄꯥꯔꯇꯤ ꯌꯥꯅꯤꯡꯗꯕ ꯌꯥꯎꯔꯝꯃꯦ꯫ ꯑꯗꯩ ꯃꯤꯁꯨ ꯃꯥꯏ ꯈꯨꯠꯅ ꯃꯥ ꯁꯣꯔꯤꯈꯤꯗ꯭ꯔꯥ? ꯁꯣꯔꯤꯉꯩ ꯁꯤ ꯐꯂꯥꯟ ꯐꯤꯔꯥꯟ ꯍꯥꯏꯕꯅꯦ, ꯑꯗꯨꯒꯤ ꯄꯥꯔꯇꯤꯗꯨꯒꯤꯅꯦ꯫ ꯑꯁꯤ ꯃꯗꯔꯁꯥꯒꯤ ꯎꯁꯇꯥꯗ ꯇꯧꯔ ꯃꯥꯗꯤ ꯑꯗꯨꯒꯤ ꯄꯥꯔꯇꯤꯗ ꯌꯥꯎꯃꯤꯅꯦ, ꯃꯥꯏ ꯃꯗꯔꯁꯥꯒꯤ ꯑꯗꯨꯒꯤ ꯄꯥꯔꯇꯤꯗ ꯄꯤꯔꯣꯏ ꯄꯩꯁꯥ ꯈꯛꯇꯪꯗ꯫ ꯏꯆꯥꯁꯨ ꯇꯝꯃꯒꯁꯨ ꯂꯣꯏ ꯂꯥꯛꯀꯗꯣꯏꯅꯤ꯫ ꯔꯤꯌꯦꯛꯁꯟ ꯂꯣꯏ ꯂꯥꯛꯀꯅꯤ꯫ ꯑꯩꯈꯣꯏꯅ ꯈꯨꯂꯃꯥ ꯗꯤꯟꯒꯤꯗꯃꯛ ꯇꯧꯔꯤꯕ, ꯁꯃꯥꯖꯀꯤ ꯇꯧꯔꯤꯕ ꯁꯥꯊꯤꯁꯤꯡ, ꯃꯗꯔꯁꯥꯒꯤ ꯃꯛꯇꯕꯀꯤ ꯊꯕꯛ ꯇꯧꯔꯤꯕ ꯄꯨꯝꯅꯃꯛꯁꯤꯗꯤ ꯍꯦꯟꯖꯟꯅ ꯆꯦꯛꯁꯤꯟ ꯐꯝ ꯊꯣꯛꯏ꯫ ꯁꯤꯒꯨꯝꯕ ꯑꯣꯟꯂꯥꯏꯟ ꯊꯕꯛ ꯑꯝꯇ ꯌꯥꯎꯔꯣꯏ꯫ ꯏꯁꯥꯒꯤ ꯄꯤꯅꯤꯡꯕ ꯄꯤꯕ ꯃꯇꯝ ꯂꯥꯛꯄ ꯇꯨꯃꯤꯟꯅ ꯁꯤꯅ ꯐꯥꯏꯅꯥꯟꯁ ꯍꯥꯏꯗꯤ ꯍꯥꯏꯔꯤꯕ ꯁꯔꯀꯥꯔꯒꯤ ꯃꯇꯤꯛ ꯄꯤꯐꯝ ꯂꯩꯕ ꯑꯁꯤ ꯑꯣꯏꯔꯦ꯫ ꯑꯗꯨꯅ ꯑꯩꯈꯣꯏ ꯊꯥꯡꯒꯠꯂꯣ, ꯐꯤꯔꯥꯟ ꯍꯥꯏꯒꯠꯂꯣ, ꯑꯐꯕ ꯁꯤꯡꯗꯣ ꯇꯥꯒꯅꯤ꯫ ꯑꯩꯈꯣꯏ ꯊꯥꯡꯒꯠꯂꯦ, ꯀꯞꯇ ꯂꯥꯎꯗ, ꯃꯥꯒꯤ ꯄꯩꯁꯥ ꯈꯔ ꯑꯩꯅ ꯂꯧꯔꯦ, ꯃꯥꯒꯤ ꯗꯥꯎ ꯆꯥꯔꯦ꯫ ꯕꯤꯀꯥꯁ ꯕꯥꯕꯤ ꯍꯣꯔꯦꯟ ꯍꯥꯏꯅꯤ, ꯑꯁ, ꯐꯂꯥꯡ ꯐꯂꯥꯡ ꯃꯧꯂꯕꯤ ꯃꯌꯥꯝ ꯊꯥꯡꯒꯠꯂꯦ, ꯑꯝꯇꯁꯨ ꯇꯧꯔꯣꯏ꯫ ꯃꯈꯣꯏ ꯊꯕꯛꯁꯦ ꯇꯧꯔꯣꯏ꯫ ꯁꯤꯁꯨ ꯂꯩꯇꯦ꯫ ꯃꯤꯡ ꯐꯖꯅ ꯍꯣꯀꯥꯏ ꯗꯨꯋꯥ ꯀꯥꯍꯟꯕꯁꯨ ꯇꯧꯔꯣꯏ, ꯀꯥꯍꯟꯕꯁꯨ ꯗꯨꯋꯥ ꯊꯃꯣꯏ ꯃꯅꯨꯡ ꯗꯨꯋꯥ ꯍꯦꯟꯅ ꯑꯆꯨꯝꯕꯗꯨ ꯀꯥꯍꯟꯕꯁꯨ ꯑꯣꯏ꯫ ꯑꯗꯨ ꯃꯧꯂꯥꯅꯥ ꯇꯩꯌꯕ ꯁꯥꯍꯕ ꯕꯥꯁꯀꯥꯟꯗꯤꯒꯤ ꯅꯥꯏꯟ ꯍꯥꯀꯤꯝ ꯑꯣꯏꯕꯤꯔꯝꯕ ꯃꯥꯁꯇꯔꯗ ꯔꯍꯃꯇꯨꯜꯂꯥꯍꯁꯨ ꯑꯣꯏꯈ꯭ꯔꯦ, ꯃꯛꯀꯥꯗ ꯀꯔꯤꯗ ꯋꯐꯥꯠ ꯑꯣꯏꯔꯒ ꯖꯟꯅꯇꯨꯜ ꯃꯥꯂꯥꯗ ꯃꯇꯝꯁꯨ ꯑꯣꯏꯅ ꯑꯜꯂꯥꯍꯅ ꯑꯋꯥꯡꯕ ꯊꯥꯛꯇ ꯊꯝꯕꯤꯁꯅꯨ꯫ ꯃꯥ ꯑꯃꯨꯛ ꯂꯥꯛꯄꯗ ꯏꯂꯦꯛꯁꯟ ꯃꯌꯥꯗ ꯑꯩꯈꯣꯏ ꯂꯤꯂꯣꯡ ꯀꯦꯟꯗ꯭ꯔꯁꯤꯒꯤ ꯀꯦꯟꯗꯤꯗꯦꯠ ꯑꯃꯅ ꯃꯣꯂꯥ ꯇꯍꯁꯤꯜꯗꯥꯔꯣꯝꯗ ꯂꯥꯛꯄꯅꯤ, ꯑꯩꯒ ꯑꯇꯥꯗ ꯆꯠꯃꯤꯟꯅꯔꯤꯉꯩ ꯂꯝꯕꯤꯗ ꯊꯦꯡꯅꯔꯦ ꯀꯦꯟꯗꯤꯗꯦꯠꯁꯦ꯫ ꯅꯪ ꯀꯗꯥꯏꯗꯅꯣ? ꯑꯩꯈꯣꯏ ꯍꯇꯥ ꯆꯠꯂꯤ꯫ ꯑꯁ, ꯑꯩꯁꯨ ꯌꯥꯎꯒꯦ, ꯍꯟꯗꯛ ꯆꯠꯄ ꯗꯨꯀꯥꯟ ꯇꯧꯐꯝꯅꯤ ꯀꯦꯟꯗꯤꯗꯦꯠꯁꯨ ꯃꯥꯒꯤ ꯒꯥꯔꯤ ꯇꯧꯗꯅ ꯂꯥꯛꯑꯦ꯫ ꯍꯇꯥ ꯃꯁꯖꯤꯗ ꯌꯧꯔꯀꯥꯟꯗ ꯀꯦꯟꯗꯤꯗꯦꯠꯁꯤꯅ ꯃꯧꯂꯥꯅꯥꯗ, "ꯑꯩꯒꯤꯗꯃꯛꯇ ꯗꯨꯋꯥ ꯇꯧꯋꯦ", ꯁꯨꯃꯥꯏꯅ ꯂꯦꯞꯄꯤꯁꯤꯅ꯫ ꯍꯖꯔꯠꯅ ꯗꯨꯋꯥ ꯇꯧꯒꯦ, ꯁꯨꯃꯥꯏꯅ ꯇꯧꯔꯣꯏ, ꯁꯨꯃꯥꯏꯅ ꯑꯗꯨꯝ ꯇꯨꯃꯤꯟꯅ ꯍꯟꯅ ꯍꯟꯅ ꯍꯖꯔꯠ ꯗꯨꯋꯥ ꯇꯧꯏ, ꯗꯨꯋꯥ ꯇꯧꯏ꯫ ꯑꯗꯩꯗꯤ ꯂꯃꯥ ꯃꯤꯅ ꯍꯪꯈ꯭ꯔꯦ꯫ ꯑꯩꯅ ꯃꯁꯤ ꯀꯔꯝꯍꯥꯏꯅ ꯇꯧꯔꯛꯄꯅꯣ, ꯗꯨꯋꯥ ꯃꯥꯒꯤ ꯃꯃꯤꯡ ꯇꯧꯔꯛꯄ꯭ꯔꯥ ꯈꯜꯂꯦ꯫ ꯃꯥꯅ ꯍꯥꯏꯖꯔꯕꯅꯤ, ꯃꯃꯤꯡ ꯇꯧꯔꯛꯄ ꯑꯍꯟꯗꯨ ꯇꯧꯔꯛꯄ꯭ꯔꯥ ꯈꯜꯂꯦ꯫ ꯀꯔꯤꯝꯇ ꯃꯥꯒꯤ ꯃꯃꯤꯡꯁꯨ ꯂꯧꯗꯦ, ꯀꯅꯥꯁꯨ ꯂꯧꯗꯦ꯫ ꯑꯗꯩ ꯀꯣꯟꯁꯨ ꯂꯧꯗꯦ, ꯃꯥꯒꯤ ꯃꯃꯤꯡ ꯑꯗꯨꯝ ꯇꯧꯔꯛꯇꯦ, ꯑꯍꯟ ꯁꯤ ꯍꯤꯛꯃꯠꯁꯤ ꯇꯧꯒꯗꯕꯅꯤ ꯑꯩꯈꯣꯏ ꯎꯂꯃꯥꯁꯤꯡꯅꯀꯣ꯫ ꯑꯩꯈꯣꯏꯅ ꯄꯨꯂꯞ ꯈꯣꯡꯀꯥꯞꯇ ꯇꯧꯕꯤꯌꯣ꯫ ꯀꯥꯔꯛꯇ꯭ꯔꯣꯅꯦ ꯑꯩꯈꯣꯏ ꯃꯃꯥꯡꯗ ꯃꯈꯣꯏ ꯃꯕꯨꯡ ꯑꯣꯏꯗꯦ꯫ ꯂꯩꯀꯥꯏꯒꯤ ꯑꯍꯟꯁꯤꯡ, ꯂꯩꯀꯥꯏꯒꯤ ꯏꯃꯥꯝꯁꯤꯡ꯫ ꯃꯕꯨꯡ ꯑꯣꯏꯅ ꯀꯥꯔꯣ, ꯑꯁ, ꯃꯥꯏ ꯏꯃꯥꯅ ꯗꯨꯋꯥ ꯇꯧꯒꯦ, ꯁꯤ ꯃꯥꯏ ꯄꯥꯛꯅꯤ꯫ ꯑꯗꯨꯅ ꯑꯩꯈꯣꯏ ꯁꯥꯟꯅꯄꯣꯠ ꯑꯣꯏꯔꯁꯤ ꯃꯤꯒꯤ, ꯈꯨꯠꯂꯥꯏ ꯑꯣꯏꯔꯁꯤ ꯗꯣꯁꯇꯣ꯫ ꯅꯕꯤꯒꯤ ꯇꯔꯤꯀꯥ, ꯀꯥꯃꯤꯜ ꯇꯔꯤꯀꯥ ꯂꯣꯏꯅ ꯂꯩꯒꯗꯕꯅꯤ, ꯍꯛꯀꯤꯗꯃꯛꯇ, ꯍꯛ ꯍꯥꯏꯕꯒꯤꯗꯃꯛꯇ꯫ ꯑꯗꯨꯅ ꯍꯧꯖꯤꯛ ꯁꯤꯒꯤ ꯁꯦꯝꯒꯗꯧꯔꯤꯕ ꯀꯃꯤꯇꯤ ꯑꯃꯁꯨꯡ ꯃꯁꯤꯅ ꯇꯧꯒꯗꯕ ꯊꯕꯛꯁꯤꯒ ꯃꯔꯤ ꯂꯩꯅꯕ ꯗꯣꯁꯇꯣ, ꯃꯍꯜꯂꯥ ꯃꯍꯜꯂꯥꯒꯤ ꯑꯣꯏꯅ ꯀꯃꯤꯇꯤ, ꯁꯕ ꯀꯃꯤꯇꯤ ꯁꯦꯝꯃꯒ, ꯑꯄꯨꯟꯕ ꯑꯣꯏꯅ ꯂꯤꯂꯣꯡꯒꯤ ꯑꯃ ꯁꯦꯝꯃꯒ, ꯑꯗꯒꯤ ꯃꯍꯜꯂꯥ ꯃꯍꯜꯂꯥꯒꯤ ꯑꯣꯏꯅ ꯁꯕ ꯀꯃꯤꯇꯤ ꯁꯦꯝꯃꯒ, ꯑꯩꯒꯤ ꯃꯣꯠꯇꯗꯤ ꯃꯗꯨꯗ ꯐꯖꯅ ꯆꯦꯛꯁꯤꯟꯅ ꯃꯁꯤ ꯁꯔꯤꯌꯠꯀꯤ ꯃꯇꯨꯡ ꯏꯟꯅ ꯍꯟꯗꯛ ꯂꯥꯛꯀꯗꯧꯔꯤꯕ ꯏꯂꯦꯛꯁꯟꯁꯦ ꯑꯩꯈꯣꯏꯒꯤ ꯀꯦꯟꯗ꯭ꯔꯁꯦ ꯃꯨꯁꯜꯃꯥꯟꯒꯤ ꯀꯦꯟꯗ꯭ꯔ, ꯚꯣꯇꯔꯁꯨ ꯑꯩ ꯃꯨꯁꯜꯃꯥꯟ, ꯀꯦꯟꯗꯤꯗꯦꯠꯁꯨ ꯃꯨꯁꯜꯃꯥꯟ꯫ ꯑꯗꯨꯅ ꯑꯩꯈꯣꯏ ꯃꯨꯁꯜꯃꯥꯟꯒꯤ ꯆꯞ ꯆꯥꯕ ꯃꯑꯣꯡꯗ ꯇꯧꯁꯤ ꯍꯥꯏꯕꯁꯦ ꯃꯁꯤꯒꯤꯁꯤ ꯌꯥꯝꯅ ꯆꯦꯛꯁꯤꯟꯅ ꯍꯣꯠꯅꯕꯤꯕ ꯄꯥꯝꯃꯤ꯫ ꯑꯗꯨꯅ ꯂꯤꯂꯣꯡꯁꯤꯗꯁꯨ ꯑꯆꯨꯝꯕ ꯐꯖꯅ ꯅꯣꯡꯁꯤ ꯇꯥꯕ ꯇꯥꯔꯗꯤ, ꯂꯤꯂꯣꯡ ꯅꯠꯇꯕ ꯑꯩꯈꯣꯏ ꯃꯨꯁꯂꯤꯝ ꯃꯤ ꯈꯨꯡꯒꯪ ꯃꯆꯥ ꯃꯆꯥ ꯂꯩꯔꯤꯁꯦ, ꯁꯤꯗꯁꯨ ꯑꯜꯍꯝꯗꯨꯂꯤꯜꯂꯥꯍ ꯂꯤꯂꯣꯡꯗ ꯁꯨꯃꯥꯏꯅ ꯇꯧꯈ꯭ꯔꯦ, ꯁꯨꯃꯥꯏꯅ ꯇꯧꯁꯤ ꯍꯥꯏꯅ ꯇꯝꯖꯕ ꯂꯥꯛꯀꯅꯤ꯫ ꯇꯝꯖꯕꯅꯤ ꯗꯣꯁꯇꯣ, ꯂꯤꯂꯣꯡꯁꯤꯒꯤ ꯑꯐꯕ ꯇꯝꯖꯕꯅꯤ꯫ ꯀꯅꯥꯅ ꯂꯤꯂꯣꯡꯁꯤꯗ ꯑꯟꯖꯨꯃꯟ ꯇꯧꯏ ꯍꯥꯏꯕ ꯐꯩ, ꯑꯩꯈꯣꯏꯅ ꯑꯩꯈꯣꯏ ꯌꯥꯎꯅ ꯍꯧꯗꯣꯛꯑꯒ ꯃꯁꯤ ꯇꯧꯈꯤꯕꯅꯤ꯫ ꯑꯗꯨ ꯑꯟꯖꯨꯃꯟꯁꯤꯒꯤ ꯖꯔꯤꯌꯥꯗꯒꯤ ꯀꯥꯟꯅꯕ ꯃꯌꯥꯝ ꯑꯃ ꯐꯪꯉꯛꯄꯁꯤ ꯎꯔꯛꯄꯗ, ꯁꯪꯒꯥꯏꯐꯝꯗ, ꯀ꯭ꯋꯥꯛꯇꯥꯗ, ꯃꯌꯥꯏ ꯏꯝꯐꯥꯜꯗ, ꯀꯗꯥꯏ ꯀꯗꯥꯏꯗ ꯑꯩꯈꯣꯏ ꯑꯟꯖꯨꯃꯟ ꯇꯧꯁꯤ, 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 ꯂꯣꯏ ꯇꯧ꯫ ꯀꯔꯝꯗꯒꯤ ꯀꯗꯥꯏꯗꯒꯤ ꯂꯧꯁꯤꯒꯦ ꯍꯥꯏꯕ ꯑꯃ ꯀꯥꯟꯅꯕ ꯄꯨꯊꯣꯔꯛꯄ꯫ ꯑꯗꯨꯅ ꯁꯤꯒꯤ ꯃꯇꯥꯡꯁꯤꯗꯁꯨ ꯍꯧꯖꯤꯛ ꯐꯥꯎꯗꯤ ꯑꯩꯈꯣꯏ ꯀꯟꯇ꯭ꯔꯣꯜ ꯉꯝꯗꯦ꯫ ꯈꯨꯟꯗꯥꯏ ꯄꯥꯈꯪꯕ ꯔꯨꯞꯇ ꯑꯩ ꯄꯩꯁꯥ ꯑꯝꯇ ꯄꯤꯔꯣꯏ, ꯄꯩꯁꯥ ꯑꯝꯇ ꯌꯦꯜꯂꯣꯏ꯫ ꯑꯩ ꯔꯥꯖꯤꯕ ꯒꯥꯟꯙꯤ ꯇꯥꯔꯦ, ꯄꯩꯁꯥ ꯑꯝꯇ ꯂꯧꯔꯣꯏ ꯄ꯭ꯔꯖꯥꯒꯤ ꯊꯕꯛ ꯈꯨꯗꯤꯡꯃꯛ ꯑꯩ ꯇꯧꯒꯅꯤ ꯉꯝꯕ ꯃꯈꯩ ꯄ꯭ꯔꯖꯥꯒꯤ ꯄꯩꯁꯥ ꯁꯤꯀꯤ ꯑꯃ ꯑꯩꯈꯣꯏ ꯌꯧꯍꯟꯒꯅꯤ, ꯄꯤꯌꯨ ꯄꯤꯒꯅꯨ ꯍꯥꯏꯕꯗꯣ꯫ ꯑꯗꯨꯝꯅ ꯆꯥꯎꯊꯣꯛꯅ ꯍꯥꯏꯒꯗꯕꯅꯤ꯫ MLA ꯃꯈꯣꯏꯅ, ꯀꯔꯤ ꯍꯥꯏꯇꯥꯔꯦ, ꯀꯦꯟꯗꯤꯗꯦꯠ ꯃꯈꯣꯏꯅ ꯃꯁꯥꯗ ꯃꯒꯨꯟ ꯂꯩꯕ ꯃꯤ ꯑꯣꯏꯇꯥꯔꯗꯤ ꯄꯩꯁꯥ ꯌꯦꯜꯂꯒ ꯉꯝꯅꯅꯕ ꯀꯥꯟꯅꯕ ꯍꯣꯠꯅꯕ ꯃꯇꯝ ꯑꯩꯅ ꯇꯧꯕ ꯊꯕꯛꯁꯦ ꯃꯌꯥꯝꯅ ꯄꯦꯟꯕꯤꯕ ꯇꯥꯔꯗꯤ ꯑꯩꯉꯣꯟꯗ ꯚꯣꯠ ꯄꯤꯕꯤꯌꯨ꯫ ꯑꯩ ꯀꯥꯈ꯭ꯔꯦ, ꯑꯩꯈꯣꯏꯗꯤ ꯄꯩꯁꯥ ꯑꯝꯇ ꯂꯧꯔꯣꯏ꯫ ꯚꯣꯠ ꯀꯥꯍꯟꯕꯤꯔꯁꯨ ꯑꯩꯈꯣꯏꯗ ꯑꯩ ꯍꯔꯥꯎꯕꯗ ꯄꯩꯁꯥ ꯑꯝꯇ ꯇꯤꯡꯉꯣꯏ꯫ ꯆꯨꯝꯅ ꯍꯥꯏꯕ ꯉꯝꯕ ꯇꯥꯔꯗꯤ ꯑꯩꯈꯣꯏꯅ ꯃꯈꯣꯏꯒꯤ ꯄꯨꯛꯆꯦꯜ ꯁꯦꯡꯅꯀꯣ, ꯊꯃꯣꯏ ꯁꯦꯡꯅꯀꯣ ꯂꯧꯕ ꯌꯥꯏ꯫ ꯑꯗꯨꯅ ꯃꯁꯤꯗꯤ ꯑꯩꯈꯣꯏꯅ ꯃꯈꯣꯏꯕꯨꯁꯨ ꯄꯥꯔ ꯇꯝꯕꯤꯕ ꯐꯩ꯫ ꯃꯇꯝ ꯑꯃ, ꯐꯖꯅ ꯑꯃꯤꯠ ꯁꯥꯍ ꯂꯩꯔꯤꯉꯩꯗꯁꯨ ꯅꯣꯡꯃ ꯗꯥꯂꯣꯝꯗ ꯇꯧꯗꯅ ꯏꯂꯦꯛꯁꯟꯒꯤ ꯃꯃꯥꯡꯗ ꯀꯦꯟꯗꯤꯗꯦꯠ ꯑꯍꯨꯝ ꯃꯔꯤ ꯃꯇꯝꯗ ꯐꯖꯅ ꯄ꯭ꯔꯣꯒ꯭ꯔꯥꯝ ꯄꯩꯁꯥ ꯐꯖꯅ ꯍꯥꯏꯕ ꯐꯩ꯫ ꯀꯩꯒꯨꯝꯕ ꯃꯁꯤ ꯃꯈꯣꯏꯅ ꯌꯥꯝ ꯇꯧꯍꯟꯅꯤꯡꯕ꯫ ꯑꯗꯨꯅ ꯐꯠꯇꯕꯒꯤ ꯉꯥꯡꯕꯁꯤ ꯇꯧꯕ꯫ ꯑꯅꯤꯁꯨꯕ ꯄꯩꯁꯥ ꯌꯦꯟꯕꯗꯣ꯫ ꯄꯩꯁꯥ ꯄꯤꯕ ꯍꯔꯥꯎ ꯂꯧꯕ ꯍꯔꯥꯎ ꯄꯨꯂꯞ ꯁꯤ ꯃꯌꯥꯝ ꯇꯧꯔꯣ꯫ ꯑꯗꯨ ꯌꯥꯔꯗꯤ ꯃꯣꯏ ꯃꯨꯁꯜꯃꯥꯟ ꯑꯍꯨꯝ ꯃꯔꯤꯁꯦ ꯂꯣꯇ꯭ꯔꯤ ꯇꯧꯔꯒ ꯍꯦꯛꯇ ꯐꯥꯎꯔꯛꯄ ꯑꯗꯨꯝ ꯍꯦꯛꯇ ꯑꯣꯏꯔꯣ꯫ ꯑꯩꯈꯣꯏ ꯇꯧꯕꯤꯔꯤ ꯌꯥꯝꯅ ꯌꯥꯗꯦ꯫ ꯄꯩꯁꯥ ꯌꯦꯜꯂꯒ ꯌꯦꯜꯂꯒ ꯏꯟꯁꯥ ꯍꯥꯏꯔꯦ, ꯑꯗꯨꯒ ꯇꯔꯥꯅꯤꯃꯨꯛ ꯌꯦꯟ ꯍꯧꯔꯦ ꯆꯪꯁꯤꯜꯂꯦ꯫ ꯁꯨꯃꯥꯏꯅ ꯉꯁꯤ ꯐꯥꯎꯗꯤ ꯑꯩꯈꯣꯏꯅ ꯀꯟꯇ꯭ꯔꯣꯜ ꯇꯧꯕ ꯉꯝꯃꯛꯇꯕꯁꯦ, ꯈꯪꯉꯤ ꯃꯈꯩꯗꯤ ꯏꯟꯁꯥꯜꯂꯥ ꯀꯃꯤꯇꯤ ꯑꯃ ꯁꯦꯝꯃꯒ, ꯏꯃꯥꯝꯁꯤꯡ ꯁꯦꯝꯃꯒ, ꯎꯂꯃꯥꯁꯤꯡ ꯁꯦꯝꯃꯒ, ꯁꯦꯛꯁꯟ ꯑꯃ ꯁꯤ ꯇꯧꯕ ꯌꯥꯔꯣꯏ ꯆꯠꯇꯨꯅ ꯂꯩꯈ꯭ꯔꯕ꯫ ꯑꯋꯥꯝꯁꯤꯡꯒꯤ ꯃꯅꯨꯡꯗꯒꯤ ꯑꯣꯖꯥ ꯒꯨꯔꯨ VIPꯁꯤꯡꯒꯤ ꯃꯅꯨꯡꯗ ꯃꯁꯤ ꯀꯔꯤ ꯌꯥꯗꯦ ꯍꯥꯏꯕ ꯌꯥꯗꯦ ꯍꯥꯏꯕ ꯇꯧꯕ ꯊꯤꯡꯉꯛꯄ ꯇꯥꯔꯗꯤ, ꯏꯟꯁꯥꯜꯂꯥ ꯂꯩꯕꯥꯛꯁꯤꯗꯒꯤ ꯁꯤ ꯐꯠꯇꯕ ꯊꯕꯛꯁꯦ ꯑꯍꯥꯟꯕ ꯃꯨꯊꯠꯄ ꯉꯝꯒꯅꯤ꯫ ꯁꯤꯗ ꯃꯨꯠꯈ꯭ꯔꯕꯗꯤ ꯑꯇꯩ ꯑꯇꯩ ꯀꯦꯟꯗ꯭ꯔꯗ ꯂꯩꯔꯤꯕ ꯃꯨꯁꯜꯃꯥꯟ ꯚꯥꯏꯁꯤꯡꯗꯁꯨ ꯏꯃꯥꯟꯒꯤ ꯍꯦꯐꯥꯖꯠ ꯇꯧꯕ ꯉꯝꯃꯛꯀꯅꯤ, ꯑꯣꯔ ꯍꯔꯥꯝ ꯆꯥꯗꯕ ꯉꯝꯃꯛꯀꯅꯤ ꯈꯜꯂꯤ꯫ ꯑꯜꯂꯥꯍ ꯇꯥꯂꯥ ꯑꯩꯈꯣꯏ ꯈꯨꯗꯤꯡꯃꯛꯄꯨ ꯌꯦꯠ ꯋꯥꯔꯦꯞ ꯑꯣꯏꯅ ꯂꯧꯒꯗꯧꯔꯤꯕ ꯊꯕꯛ ꯈꯨꯗꯤꯡꯃꯛꯄꯨ ꯑꯃꯗꯨ ꯃꯐꯝ ꯃꯐꯝꯗ, ꯈꯨꯡꯒꯪ ꯈꯨꯡꯒꯪꯗ ꯊꯕꯛ ꯑꯣꯏꯅ ꯄꯥꯡꯊꯣꯛꯅꯕꯒꯤ ꯑꯜꯂꯥꯍꯅ ꯑꯩꯈꯣꯏꯗ ꯄꯥꯡꯒꯜ ꯊꯧꯅꯥ ꯄꯤꯁꯅꯨ꯫ ꯑꯐꯕ ꯅꯤꯌꯠ ꯑꯃꯒ ꯂꯣꯏꯅꯅ ꯍꯧꯗꯣꯔꯛꯄ ꯋꯥꯐꯝꯅꯤꯅ ꯑꯜꯂꯥꯍꯅ ꯃꯥꯏ ꯄꯥꯛꯍꯟꯕꯤꯒꯅꯤꯁꯨ ꯈꯜꯂꯤ꯫ ꯉꯁꯤ ꯁꯤꯟꯕꯤ ꯂꯥꯡꯕꯤꯔꯤꯕ ꯈꯨꯗꯤꯡꯃꯛꯅ ꯑꯩꯈꯣꯏ ꯃꯇꯝ ꯃꯥꯡꯉꯤ꯫ ꯑꯗꯨꯒ ꯃꯤꯌꯥꯝꯗ ꯑꯆꯨꯝꯕ ꯊꯕꯛ ꯑꯃ ꯇꯧꯅꯕ ꯍꯣꯠꯅꯕꯁꯦ ꯃꯈꯥ ꯇꯥꯅꯁꯨ ꯚꯣꯠ ꯑꯣꯏꯗ꯭ꯔꯤꯐꯥꯎ ꯃꯈꯣꯏꯗ ꯑꯩꯈꯣꯏꯅ ꯃꯥꯡꯒꯗꯧꯔꯤ꯫ ꯄꯩꯁꯥꯁꯨ ꯇꯤꯡꯒꯗꯧꯔꯤ, ꯃꯥꯏ ꯄꯩꯁꯥ ꯇꯤꯡꯒꯗꯧꯔꯤꯅꯤ꯫ ꯉꯁꯥꯏꯒꯤ ꯑꯩꯈꯣꯏꯒꯤ ꯀꯥꯅꯨꯟꯁꯤ ꯆꯠꯍꯟꯁꯤ ꯍꯥꯏꯕꯒꯤꯗꯃꯛꯇ꯫ ꯑꯗꯨꯅ ꯑꯩꯈꯣꯏꯒꯤ ꯋꯥꯈꯜꯗ ꯑꯐꯕ ꯑꯆꯨꯝꯕ ꯅꯤꯌꯠ ꯑꯗꯨ ꯈꯜꯂꯤ꯫ ꯑꯆꯨꯝꯕ ꯅꯤꯌꯠꯇ ꯇꯧꯔꯒꯦ, ꯑꯜꯂꯥꯍꯒꯤ ꯃꯇꯦꯡꯁꯨ ꯂꯥꯛꯏ ꯍꯥꯏꯔꯤꯕꯅꯤ꯫ ꯑꯗꯨꯅ ꯏꯟꯁꯥꯜꯂꯥꯍ ꯍꯥꯏꯔꯤꯕ ꯑꯩꯈꯣꯏꯒꯤ ꯄꯥꯟꯗꯝꯁꯦ ꯑꯜꯂꯥꯍ ꯄꯥꯛꯅ ꯃꯥꯏ ꯄꯥꯛꯍꯟꯕꯤꯅꯦ ꯈꯜꯂꯤ꯫ وآخر دعوانا أن الحمد لله رب العالمين. ꯑꯜꯍꯝꯗꯨꯂꯤꯜꯂꯥꯍ, ꯕ꯭ꯔꯗꯔ ꯊꯣꯏꯕꯤ ꯁꯥꯍꯕꯅ ꯑꯩꯈꯣꯏꯒꯤ ꯂꯝꯖꯤꯡ ꯃꯩꯔꯥ ꯑꯣꯏꯕ ꯌꯥꯕ ꯌꯥꯝ ꯂꯩꯕ ꯋꯥꯐꯝ ꯀꯌꯥ ꯊꯝꯕꯤꯔꯝꯂꯦ꯫ ꯉꯁꯤꯒꯤ ꯑꯩꯈꯣꯏꯒꯤ ꯐꯝꯐꯝ ꯑꯁꯤꯗ